ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯆꯤꯡꯅꯨꯡꯒꯤ ꯂꯩꯁꯥꯕꯤ ꯍꯥꯏꯔꯤꯕ ꯋꯥꯔꯤ ꯑꯁꯤꯒꯤ ꯑꯅꯤꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯑꯁꯨꯝꯅ ꯋꯥꯀꯨꯖꯥꯝꯕꯅ ꯁꯠ ꯂꯩꯊꯗꯨꯅ ꯌꯦꯅꯈꯥ ꯑꯗꯣꯝꯗ ꯌꯦꯡꯂꯛꯄꯗꯗꯤ ꯃꯈꯣꯏꯒꯤ ꯌꯨꯝꯊꯪꯅꯕꯗ ꯂꯣꯏꯔꯤꯕ ꯍꯨꯏ ꯑꯗꯣ ꯆꯦꯟꯈꯤꯕ ꯎꯏ꯫ ꯃꯗꯨ ꯎꯕꯗ ꯋꯥꯀꯨꯖꯥꯝꯕꯅ, "ꯏꯍꯦ, ꯍꯨꯏ ꯑꯣꯏꯔꯦꯀꯣ꯫ ꯑꯩꯁꯨ ꯈꯜꯂꯤꯅꯦ, ꯂꯥꯏ ꯇꯤꯟꯒꯤ ꯁꯥꯍꯨꯝ ꯂꯩꯇꯦ ꯍꯥꯏꯗꯅ꯫" ꯑꯁꯨꯝꯅ ꯍꯥꯏꯔꯝꯂꯒ ꯋꯥꯀꯨꯖꯥꯝꯕ ꯏꯃꯨꯡꯗ ꯑꯃꯨꯛ ꯆꯪꯈ꯭ꯔꯦ, ꯑꯗꯨꯒ ꯊꯣꯡ ꯑꯗꯣ ꯂꯣꯟꯁꯤꯟꯈꯤ꯫ ꯃꯗꯨꯒꯤ ꯃꯇꯨꯡ ꯃꯍꯥꯛ ꯑꯗꯨꯃꯛ ꯇꯨꯝꯈ꯭ꯔꯤ꯫ ꯑꯁꯨꯝꯅ ꯇꯧꯗꯨꯅ ꯃꯇꯝ ꯑꯗꯨ ꯍꯧꯈ꯭ꯔꯦ꯫ ꯃꯊꯪꯒꯤ ꯅꯨꯃꯤꯠꯀꯤ ꯑꯌꯨꯛꯅꯤ꯫ ꯑꯌꯨꯛ ꯑꯉꯟꯕ ꯑꯗꯨꯗ ꯋꯥꯀꯨꯖꯥꯝꯕꯒꯤ ꯌꯨꯝꯗ ꯀꯣꯖꯤ ꯈꯦꯝꯕꯗꯣ ꯂꯥꯛꯏ꯫ ꯃꯍꯥꯛꯅ ꯂꯥꯛꯂꯒ ꯃꯍꯥꯛꯀꯤ ꯃꯇꯥꯎ ꯋꯥꯀꯨꯖꯥꯝꯕꯕꯨ ꯍꯟꯅ ꯍꯟꯅ ꯀꯧꯔꯛꯏ꯫ ꯑꯗꯨꯝꯅ ꯀꯧꯔꯛꯄ ꯑꯗꯨꯗ ꯋꯥꯀꯨꯖꯥꯝꯕꯁꯨ ꯇꯥꯔꯗꯨꯅ ꯏꯃꯨꯡꯗꯒꯤ ꯄꯔꯞ ꯄꯔꯞ ꯂꯣꯏꯁꯤꯟꯕ ꯂꯣꯏꯗꯨꯅ ꯊꯣꯔꯛꯂꯤ꯫ ꯑꯗꯨꯒ, "ꯑꯦ, ꯌꯥꯍꯧ ꯉꯜꯂꯤꯗ ꯏꯇꯥꯎꯗꯤ꯫ ꯑꯁ, ꯑꯩꯁꯨ ꯉꯁꯥꯏꯗꯒꯤꯗꯤ ꯂꯣꯏꯁꯤꯟꯅꯅꯕ ꯂꯥꯛꯅꯕꯅꯤ꯫ ꯑꯗꯨꯗ ꯃꯅꯤꯡꯗ ꯀꯔꯤ ꯀꯔꯤꯅꯣ ꯊꯕꯛ ꯈꯔ ꯇꯧꯔꯤꯉꯩꯗ ꯍꯦꯛ ꯊꯦꯡꯗꯣꯛꯈ꯭ꯔꯤꯕꯅꯤꯅꯦ꯫ ꯆꯠꯁꯤ, ꯆꯠꯁꯤ, ꯆꯠꯁꯤ꯫" ꯃꯗꯨꯗ ꯀꯣꯖꯤ ꯈꯦꯝꯕꯅ, "ꯍꯣꯏꯗ, ꯍꯣꯏꯗ, ꯏꯇꯥꯎ꯫ ꯏꯇꯥꯎꯅ ꯉꯜꯂꯒꯅ ꯑꯩ ꯍꯦꯛ ꯉꯥꯏꯕ, ꯑꯩꯅ ꯉꯜꯂꯒꯅ ꯏꯇꯥꯎ ꯑꯃꯨꯛ ꯉꯥꯏꯕ ꯍꯥꯏꯕꯗꯨꯅꯤ꯫ ꯆꯠꯅꯕ ꯇꯧꯔꯁꯤ, ꯊꯦꯡꯈ꯭ꯔꯅꯤꯅꯦ꯫" ꯑꯁꯨꯝꯅ ꯍꯥꯏꯅꯔꯗꯨꯅ ꯋꯥꯀꯨꯖꯥꯝꯕ ꯑꯃꯗꯤ ꯀꯣꯖꯤ ꯈꯦꯝꯕꯗꯣ ꯃꯈꯣꯏ ꯑꯅꯤ ꯁꯥꯏꯀꯜ ꯊꯧꯗꯨꯅ ꯑꯃꯥꯏꯕ ꯈꯥ ꯉꯥꯟꯕꯒꯤ ꯃꯌꯨꯝꯗ ꯂꯥꯛꯂꯤ꯫ ꯑꯁꯨꯝꯅ ꯃꯈꯣꯏ ꯑꯅꯤ ꯂꯥꯛꯄꯅ ꯍꯧꯖꯤꯛꯇꯤ ꯑꯃꯥꯏꯕ ꯈꯥ ꯉꯥꯟꯕꯒꯤ ꯃꯌꯨꯝ ꯌꯧꯁꯤꯜꯂꯛꯂꯤ꯫ ꯃꯁꯤꯗꯒꯤꯗꯤ ꯃꯈꯣꯏ ꯑꯅꯤ ꯑꯃꯥꯏꯕ ꯈꯥ ꯉꯥꯟꯕꯒꯤ ꯀꯣꯟꯊꯣꯡ ꯑꯗꯨꯗ ꯃꯔꯥꯏꯕ ꯀꯠꯂꯗꯨꯅ ꯏꯃꯨꯡꯂꯣꯝꯗ ꯆꯪꯉꯛꯂꯤ꯫ ꯑꯁꯨꯝꯅ ꯃꯈꯣꯏ ꯑꯅꯤꯅ ꯆꯪꯉꯛꯄꯗ ꯑꯃꯥꯏꯕ ꯈꯥ ꯉꯥꯟꯕꯁꯨ ꯁꯨꯃꯥꯡꯗ ꯂꯩꯗꯨꯅ ꯃꯍꯥꯛꯀꯤꯁꯨ ꯑꯌꯨꯛꯀꯤ ꯁꯥꯖꯦꯜ ꯈꯔ ꯇꯧꯗꯨꯅ ꯂꯩꯔꯝꯃꯤ꯫ ꯃꯈꯣꯏ ꯑꯅꯤ ꯆꯪꯁꯤꯜꯂꯛꯄꯗꯨ ꯎꯕꯗ ꯈꯥ ꯉꯥꯟꯕ ꯃꯃꯥꯏ ꯁꯠ ꯂꯩꯊꯣꯔꯛꯇꯨꯅ ꯌꯦꯡꯉꯛꯏ꯫ ꯑꯗꯨꯕꯨ ꯃꯍꯥꯛ ꯋꯥꯗꯤ ꯃꯈꯥ ꯇꯥꯗꯦ꯫ ꯃꯍꯥꯛꯀꯤ ꯁꯥꯖꯦꯜ ꯑꯗꯣ ꯂꯣꯏꯁꯤꯟꯅꯅꯕꯒꯤꯗꯃꯛꯇ ꯁꯦꯝ ꯁꯥꯗꯨꯅ ꯂꯩ꯫ ꯋꯥꯀꯨꯖꯥꯝꯕ ꯑꯃꯗꯤ ꯀꯣꯖꯤ ꯈꯦꯝꯕ ꯃꯈꯣꯏ ꯑꯅꯤꯁꯨ ꯁꯥꯏꯀꯜ ꯑꯗꯣ ꯁꯨꯃꯥꯡꯒꯤ ꯃꯆꯤ ꯑꯃꯗ ꯈꯝꯕ꯭ꯔꯥꯡꯅꯅ ꯈꯥꯝꯗꯨꯅ ꯊꯝꯃꯤ꯫ ꯃꯗꯨꯒꯤ ꯃꯇꯨꯡꯗ ꯑꯣꯖꯥ ꯈꯥ ꯉꯥꯟꯕꯒꯤ ꯃꯅꯥꯛꯇ ꯆꯪꯁꯤꯜꯂꯛꯇꯨꯅ ꯈꯨꯔꯨ ꯂꯩꯇꯥꯅ ꯈꯨꯔꯨꯝꯖꯔꯤ꯫ ꯃꯗꯨꯒꯤ ꯃꯇꯨꯡ ꯍꯧꯒꯠꯂꯛꯂꯗꯨꯅ ꯑꯣꯖꯥꯅ ꯇꯧꯔꯤꯕꯗꯣ ꯃꯈꯣꯏꯁꯨ ꯌꯦꯡꯗꯨꯅ ꯂꯩ꯫ ꯃꯁꯤꯗꯒꯤꯗꯤ ꯈꯥ ꯉꯥꯟꯕꯁꯨ ꯃꯍꯥꯛꯀꯤ ꯁꯥꯖꯦꯜ ꯇꯧꯕꯗꯣ ꯂꯣꯏꯁꯤꯜꯂꯗꯨꯅ ꯋꯥꯀꯨꯖꯥꯝꯕ ꯑꯃꯗꯤ ꯀꯣꯖꯤ ꯈꯦꯝꯕꯗ ꯑꯣꯟꯁꯤꯜꯂꯛꯇꯨꯅ, "ꯐꯩ, ꯐꯩ, ꯐꯩ, ꯅꯣꯏꯅ ꯉꯟꯅ ꯂꯥꯛꯂꯤꯕꯁꯤ ꯐꯩ꯫ ꯑꯩꯅꯁꯨ ꯅꯈꯣꯏꯗ ꯀꯔꯤ ꯀꯔꯤꯅꯣ ꯈꯔ ꯇꯝꯕꯤꯕ ꯌꯥꯕ ꯈꯔ ꯇꯝꯕꯤꯒꯦ ꯈꯟꯗꯨꯅ ꯉꯁꯥꯏꯗꯒꯤ ꯅꯈꯣꯏꯕꯨ ꯉꯥꯏꯔꯕꯅꯤ꯫ ꯁꯦ, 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 ꯐꯛ ꯑꯁꯤꯗ ꯐꯝꯃꯨ꯫" ꯑꯁꯨꯝꯅ ꯍꯥꯏꯔꯒ ꯁꯨꯃꯥꯡ ꯑꯗꯨꯒꯤ ꯃꯇꯣꯜ ꯑꯣꯏꯔꯞꯅ ꯂꯩꯔꯤꯕ ꯍꯩꯅꯧ ꯄꯥꯝꯕꯤ ꯑꯗꯨꯒꯤ ꯃꯈꯣꯡꯗ ꯐꯛ ꯑꯗꯣ ꯁꯥꯡꯅ ꯊꯥꯏ꯫ ꯃꯇꯝ ꯑꯗꯨꯗ ꯀꯣꯖꯤ ꯈꯦꯝꯕ ꯑꯃꯗꯤ ꯋꯥꯀꯨꯖꯥꯝꯕ ꯃꯈꯣꯏ ꯑꯅꯤ ꯐꯝꯊꯔꯤ꯫ ꯃꯁꯤꯗꯒꯤꯗꯤ ꯑꯃꯥꯏꯕ ꯑꯗꯨꯅ ꯏꯃꯨꯡꯗ ꯆꯪꯈ꯭ꯔꯒ ꯃꯍꯥꯛꯅ ꯂꯥꯏꯔꯤꯛ ꯑꯃꯒ ꯃꯣꯔꯥ ꯑꯃꯒ ꯄꯨꯗꯨꯅ ꯊꯣꯔꯛꯏ꯫ ꯃꯇꯝ ꯑꯗꯨꯗ ꯋꯥꯀꯨꯖꯥꯝꯕꯅ, "ꯑꯣꯖꯥ, ꯉꯁꯤꯅ ꯀꯔꯤ ꯃꯈꯥ ꯇꯥꯛꯊꯕꯤꯒꯗꯧꯔꯤꯕꯅꯣ? ꯉꯔꯥꯡꯗꯤ ꯑꯩꯈꯣꯏꯒꯤ ꯆꯥꯡꯌꯦꯡꯗꯃꯛ ꯇꯧꯔꯒ ꯇꯣꯛꯄꯤꯈ꯭ꯔꯦ꯫" "ꯍꯣꯏ, ꯍꯣꯏ, ꯍꯣꯏ꯫ ꯃꯗꯨ ꯄꯨꯝꯅꯃꯛ ꯑꯩꯅ ꯂꯣꯏꯅꯃꯛ ꯃꯊꯪ ꯃꯊꯪ ꯇꯥꯛꯀꯗꯧꯔꯤꯕꯅꯤ꯫ ꯅꯈꯣꯏꯅ ꯍꯩꯔꯤꯕ ꯆꯥꯡ ꯑꯗꯨꯗꯒꯤ ꯍꯦꯟꯀꯠꯅꯅꯕ ꯉꯁꯤꯁꯨ ꯃꯊꯪ ꯃꯊꯪ ꯇꯧꯒꯗꯧꯔꯤꯕꯅꯤ꯫ ꯅꯈꯣꯏꯅ ꯀꯔꯤ ꯀꯔꯤ ꯍꯩꯅꯤꯡꯕꯅꯣ ꯍꯥꯏꯕꯗꯨꯁꯨ ꯑꯩꯉꯣꯟꯗ ꯍꯥꯏꯌꯨ, ꯑꯗꯨꯒ ꯑꯩꯒꯤ ꯇꯥꯛꯐꯝ ꯊꯣꯛꯄꯗꯨꯁꯨ ꯇꯥꯛꯀꯗꯧꯔꯤꯕꯅꯤ꯫" ꯑꯁꯨꯝꯅ ꯍꯥꯏꯔꯒ ꯑꯃꯥꯏꯕ ꯈꯥ ꯉꯥꯟꯕꯅ ꯃꯍꯥꯛꯅ ꯍꯩꯖꯕ ꯂꯩꯋꯥ ꯇꯤꯟꯋꯥ ꯑꯃꯗꯤ ꯂꯥꯏꯋꯥ ꯇꯤꯟꯋꯥ ꯑꯗꯨꯒ ꯂꯣꯏꯅꯅ ꯇꯧꯒꯗꯕ ꯄꯣꯠꯂꯝ ꯆꯩꯔꯝ ꯑꯃꯗꯤ ꯊꯧ ꯇꯧꯕꯒꯤ ꯃꯑꯣꯡ ꯑꯃꯗꯤ ꯀꯔꯝ ꯀꯔꯝꯕ ꯃꯇꯝꯗ ꯈꯣꯏꯔꯝꯒꯅꯤ ꯍꯥꯏꯕꯅꯆꯤꯡꯕ ꯀꯌꯥ ꯑꯃ ꯇꯥꯛꯄꯤꯕ ꯍꯧꯔꯛꯂꯤ꯫ ꯃꯇꯧ ꯑꯁꯨꯝꯅ ꯋꯥꯀꯨꯖꯥꯝꯕ ꯑꯃꯗꯤ ꯀꯣꯖꯤ ꯈꯦꯝꯕ ꯃꯈꯣꯏ ꯑꯅꯤꯅ ꯑꯃꯥꯏꯕ ꯈꯥ ꯉꯥꯟꯕꯒꯤ ꯃꯌꯨꯝꯗ ꯂꯥꯛ ꯂꯥꯛꯇꯨꯅ ꯃꯍꯩ ꯇꯝꯂꯛꯂꯤꯕꯁꯦ ꯆꯍꯤ ꯑꯃ ꯈꯔ ꯍꯦꯜꯂꯛꯂꯤ꯫ ꯃꯁꯤꯗꯒꯤꯗꯤ ꯃꯈꯣꯏ ꯑꯅꯤꯁꯨ ꯐꯅ ꯅꯤꯡꯊꯤꯅ ꯍꯩꯔꯤ, ꯑꯗꯨꯕꯨ ꯃꯈꯣꯏ ꯑꯅꯤꯅ ꯍꯩꯔꯤꯕ ꯆꯥꯡ ꯑꯁꯤ ꯁꯔꯨꯛ 10 ꯊꯣꯛꯄꯒꯤ ꯁꯔꯨꯛ 2 ꯈꯔ ꯍꯦꯟꯕꯗꯃꯛ ꯉꯥꯏꯔꯤ꯫ ꯃꯇꯝ ꯑꯗꯨꯗ ꯋꯥꯀꯨꯖꯥꯝꯕꯅ ꯀꯣꯖꯤ ꯈꯦꯝꯕꯗ ꯍꯥꯏꯔꯛꯏ, "ꯏꯇꯥꯎ, ꯑꯩꯈꯣꯏ ꯑꯅꯤꯅ ꯑꯁꯨꯛ ꯀꯟꯅ ꯍꯣꯠꯅꯗꯨꯅ ꯇꯝꯂꯤꯕ ꯑꯁꯤꯕꯨ ꯁꯔꯨꯛ 10 ꯊꯣꯛꯄꯒꯤ ꯁꯔꯨꯛ 2.5ꯇꯃꯛ ꯌꯧꯗ ꯉꯥꯏꯔꯤ ꯍꯥꯏꯗꯨꯅ ꯑꯣꯖꯥꯅ ꯇꯝꯕꯤꯔꯤ꯫ ꯑꯗꯨꯕꯨ ꯏꯇꯥꯎ, ꯁꯔꯨꯛ ꯑꯍꯨꯝ ꯃꯔꯤ ꯍꯩꯕ ꯃꯣꯏꯗꯤ ꯀꯌꯥꯃꯨꯛ ꯌꯥꯝꯅ ꯍꯩꯔꯝꯂꯒꯅꯤ? ꯌꯦꯡꯉꯨ, ꯏꯕꯥꯅꯤꯁꯨ ꯑꯁꯨꯛꯀꯤ ꯃꯇꯤꯛ ꯍꯩꯔꯕꯅꯤ꯫ ꯈꯣꯌꯨꯝ ꯂꯥꯏ ꯄꯨꯝꯅꯃꯛ ꯇꯥꯏꯅꯕ ꯉꯝꯁꯤꯜꯂꯛꯂꯕꯅꯤ꯫ ꯃꯗꯨꯗ ꯅꯠꯇꯅ ꯏꯁꯥ ꯏꯁꯥꯒꯤ ꯊꯧꯗꯣꯛ ꯋꯥꯊꯣꯛ ꯐꯥꯎꯕ ꯇꯨꯡꯗ ꯂꯥꯛꯀꯗꯕ ꯈꯔ ꯃꯈꯩꯗꯤ ꯈꯪꯕ ꯉꯝꯂꯛꯂꯕꯅꯤ꯫ ꯇꯁꯦꯡꯅ ꯍꯥꯏꯔꯕꯗ ꯂꯥꯏꯄꯣꯛꯀꯤ ꯃꯑꯣꯡ ꯂꯥꯛꯂꯕꯅꯤ꯫ ꯑꯁꯤꯗꯒꯤ ꯍꯦꯟꯅ ꯍꯩꯔꯤꯕ ꯁꯔꯨꯛ 10 ꯍꯩꯕꯁꯤꯡꯁꯤꯗꯤ ꯀꯌꯥꯃꯨꯛ ꯌꯥꯝꯅ ꯍꯩꯔꯝꯂꯒꯅꯤ ꯏꯇꯥꯎ?" "ꯏꯇꯥꯎ ꯋꯥꯀꯨꯖꯥꯝꯕ, ꯃꯗꯨ ꯑꯩꯁꯨ ꯉꯔꯥꯡꯗꯒꯤ ꯈꯟꯗꯨꯅ ꯂꯩꯔꯤꯕꯅꯤ꯫ ꯏꯇꯥꯎꯁꯨ ꯈꯜꯂꯤꯕꯣꯏꯔꯦ?" "ꯍꯣꯏꯅꯦ ꯏꯇꯥꯎ, ꯃꯗꯨꯗ ꯍꯦꯛ ꯈꯟꯕꯗ ꯑꯩꯗꯤ ꯇꯨꯝꯕ ꯆꯥꯕ ꯆꯪꯗ꯭ꯔꯕꯅꯤꯅꯦ꯫" "ꯏꯇꯥꯎ, ꯍꯣꯔꯦꯟ ꯑꯣꯖꯥꯗ ꯍꯪꯁꯤ꯫ ꯑꯣꯖꯥꯅ ꯀꯔꯤ ꯍꯥꯏꯔꯛꯄꯒꯦ ꯍꯥꯏꯕꯗꯨ ꯇꯥꯔꯁꯤ꯫" ꯑꯁꯨꯝꯅ ꯃꯈꯣꯏ ꯑꯅꯤ ꯋꯥꯔꯤ ꯁꯥꯟꯅ ꯁꯥꯟꯅꯗꯨꯅ ꯂꯥꯛꯄꯅ ꯍꯧꯖꯤꯛꯇꯤ ꯃꯍꯧꯁꯥꯒꯨꯝ ꯃꯍꯩ ꯇꯝꯕ ꯍꯧꯔꯛꯂꯦ꯫ ꯃꯇꯝ ꯑꯗꯨꯗ ꯀꯣꯖꯤ ꯈꯦꯝꯕꯅ, "ꯑꯣꯖꯥ, ꯀꯔꯤꯒꯨꯝꯕ ꯑꯃꯠꯇ ꯍꯪꯖꯒꯦꯗ ꯉꯁꯤꯗꯤ꯫" "ꯍꯥꯏꯌꯨ, ꯍꯥꯏꯌꯨ, ꯀꯣꯏꯒꯅꯨ, ꯁꯠ ꯍꯦꯛꯇ ꯍꯥꯏꯌꯨꯀꯣ꯫" "ꯍꯣꯏ ꯑꯣꯖꯥ꯫ ꯁꯔꯨꯛ 10 ꯍꯥꯏꯅ ꯍꯩꯔꯕ ꯃꯤꯗꯨꯗꯤ ꯃꯥꯅ ꯉꯝꯒꯗꯕꯁꯤ ꯀꯔꯤ ꯀꯔꯤꯕꯨꯅꯣ ꯑꯣꯖꯥ?" "ꯑꯩ ꯍꯥꯏꯒꯦꯀꯣ, ꯅꯈꯣꯏ ꯇꯥꯎ꯫ ꯁꯔꯨꯛ 10 ꯍꯩꯔꯕ ꯃꯤ ꯑꯗꯨꯗꯤ ꯃꯤ ꯀꯅꯥꯁꯨ ꯎꯍꯟꯗꯅ ꯁ꯭ꯋꯥꯏ ꯁ꯭ꯋꯥꯏ ꯃꯥꯡꯕ ꯉꯝꯒꯗꯧꯔꯤꯕꯅꯤ꯫ ꯌꯧꯅꯤꯡꯕ ꯃꯐꯝ ꯑꯃꯗ ꯍꯦꯛꯇꯃꯛ ꯌꯧꯒꯗꯧꯔꯤꯕꯅꯤ꯫ ꯑꯗꯨꯒ ꯃꯈꯣꯏꯗꯤ ꯆꯍꯤ ꯁꯥꯡꯅ ꯄꯨꯟꯁꯤꯒꯗꯧꯔꯤꯕꯅꯤ꯫ ꯃꯗꯨꯗ ꯅꯠꯇꯅ ꯀꯅꯥꯒꯨꯝꯕ ꯑꯃꯗꯒꯤ ꯊꯋꯥꯏ ꯂꯧꯊꯣꯛꯂꯒ ꯃꯈꯣꯏꯒꯤ ꯃꯁꯥꯗ ꯍꯥꯞꯆꯤꯟꯕ, ꯍꯥꯏꯕꯗꯤ ꯃꯍꯥꯛꯀꯤ ꯄꯨꯟꯁꯤ ꯁꯥꯡꯗꯣꯛꯍꯟꯕ ꯐꯥꯎꯕ ꯉꯝꯒꯗꯧꯔꯤꯕꯅꯤ꯫ ꯃꯗꯨꯗ ꯅꯠꯇꯅ ꯀꯅꯥꯒꯨꯝꯕ ꯑꯃꯒꯤ ꯄꯨꯟꯁꯤ ꯁꯥꯡꯗꯣꯛꯄ ꯁꯥꯡꯁꯤꯟꯕ ꯑꯃꯗꯤ ꯀꯛꯊꯣꯛ ꯀꯛꯁꯤꯟ ꯂꯣꯏꯅꯃꯛ ꯍꯩꯔꯛꯂꯒꯗꯕꯅꯤ꯫ ꯃꯗꯨꯗ ꯅꯠꯇꯅ ꯃꯈꯣꯏ ꯑꯁꯤ ꯌꯧꯅꯤꯡꯕ ꯃꯐꯝ ꯌꯧꯕ ꯉꯝꯒꯗꯧꯔꯤꯕꯅꯤꯀꯣ꯫" "ꯑꯣ, ꯑꯗꯨꯗꯤ ꯑꯣꯖꯥ, ꯍꯥꯏꯔꯤꯕ ꯊꯕꯛ ꯑꯗꯨ ꯌꯧꯒꯦ ꯍꯥꯏꯔꯕꯗꯤ ꯃꯗꯨ ꯌꯧꯅꯅꯕ ꯅꯣꯡꯃꯗ ꯍꯦꯛꯇꯃꯛ ꯃꯥꯏꯕꯁꯤ ꯇꯝꯕ ꯌꯥꯗꯕ꯭ꯔꯣ?" "ꯑꯦ, ꯉꯥꯏꯈꯣꯅꯦ ꯅꯪꯕꯣ꯫ ꯁꯔꯨꯛ 10 ꯊꯣꯛꯄꯒꯤ 2.5ꯇꯃꯛ ꯍꯩꯔꯤꯕ ꯅꯪꯅ ꯑꯗꯨꯛ ꯋꯥꯡꯈ꯭ꯔꯕ ꯃꯍꯩ ꯑꯗꯨꯕꯨ ꯄꯥꯝꯂꯤꯕꯗꯨꯕꯨ ꯀꯔꯤꯒꯤꯅꯣ? ꯅꯪꯒꯤꯁꯤꯕꯨ ꯁ꯭ꯋꯥꯏ ꯁ꯭ꯋꯥꯏ ꯃꯥꯡꯉꯒ ꯃꯤ ꯂꯛꯅꯒꯦ ꯍꯥꯏꯔꯤꯕ꯭ꯔꯥꯅꯦ?" "ꯑꯣꯖꯥ, ꯑꯗꯨꯒꯤ ꯉꯥꯛꯁꯨ ꯅꯠꯆꯗꯦꯗ꯫ ꯁꯔꯨꯛ 10 ꯊꯣꯛꯄꯒꯤ ꯁꯔꯨꯛ 10ꯗꯨꯃꯛ ꯍꯩꯔꯕꯗꯤ ꯑꯩꯈꯣꯏꯁꯤ ꯌꯥꯝꯅ ꯐꯥꯎꯒꯗꯕ꯫ ꯃꯗꯨꯝꯅꯒ ꯁꯔꯨꯛ 10 ꯍꯩꯔꯕꯗꯤ ꯑꯣꯖꯥ, ꯂꯩꯔꯤꯕ ꯃꯥꯏꯕ ꯃꯥꯏꯕꯤꯁꯤꯡ ꯑꯁꯤꯅ ꯑꯩꯈꯣꯏꯕꯨ ꯏꯀꯥꯏ ꯈꯨꯝꯅꯕꯤꯒꯗꯧꯔꯤꯕꯅꯤ ꯑꯣꯖꯥ꯫" "ꯃꯈꯥ ꯇꯥꯎ, ꯃꯈꯥ ꯇꯥꯎ꯫" "ꯑꯗꯨꯗ ꯅꯠꯇꯅ ꯑꯣꯖꯥ, ꯑꯩꯈꯣꯏꯅꯁꯨ ꯄꯥꯝꯖꯕ꯫" "ꯍꯥꯏꯒꯗꯕ ꯂꯣꯏꯔꯕ꯭ꯔꯣ?" "ꯑꯣꯖꯥ, ꯑꯩꯒꯤ ꯑꯣꯏꯅꯗꯤ ꯂꯣꯏꯖꯔꯦ꯫" "ꯑꯩ ꯍꯥꯏꯒꯦ, ꯅꯕꯥꯅꯤ ꯃꯨꯟꯅ ꯇꯥꯎꯀꯣ꯫ ꯅꯈꯣꯏꯅ ꯊꯕꯛ ꯑꯃ ꯇꯧꯕ ꯃꯇꯝꯗ, 'ꯑꯦ, ꯃꯥꯗꯤ ꯁꯔꯨꯛ ꯑꯍꯨꯝ ꯍꯩꯈ꯭ꯔꯦ, ꯅꯠꯇ꯭ꯔꯒꯁꯨ ꯃꯥꯗꯤ ꯄꯩꯁꯥ ꯄꯥꯏꯈ꯭ꯔꯦ, ꯃꯥꯗꯤ ꯏꯅꯥꯛ ꯈꯨꯟꯈ꯭ꯔꯦ, ꯃꯥꯗꯤ ꯖꯤꯞ ꯀꯥꯔ ꯇꯣꯡꯈ꯭ꯔꯦ' ꯍꯥꯏꯗꯅ, 'ꯑꯩꯁꯨ ꯇꯧꯗꯕ ꯌꯥꯗꯦ' ꯍꯥꯏꯗꯅ ꯑꯗꯣꯝꯗ ꯆꯠꯂꯒ ꯊꯕꯛ ꯑꯗꯨ ꯇꯧꯔꯕꯗꯤ ꯅꯈꯣꯏ ꯃꯥꯏ ꯄꯥꯛꯄ ꯍꯣꯠꯅꯕ ꯈꯔ ꯇꯟꯒꯅꯤ, ꯃꯥꯏ ꯄꯥꯛꯄ ꯋꯥꯒꯅꯤꯀꯣ꯫" "ꯑꯦ, ꯑꯣꯖꯥ, ꯑꯗꯨꯗꯤ ꯀꯔꯝꯕ ꯃꯑꯣꯡꯗ ꯑꯩꯈꯣꯏꯅ ꯃꯈꯣꯏꯒ ꯆꯥꯡꯗꯝꯅꯒꯗꯧꯔꯤꯕꯅꯣ? ꯄꯨꯟꯁꯤ ꯍꯥꯏꯕꯁꯤꯗꯤ ꯑꯗꯨꯒꯨꯝꯕ ꯆꯥꯡꯗꯝꯅꯕ ꯑꯃ ꯌꯥꯎꯗ꯭ꯔꯕꯗꯤ ꯃꯥꯏ ꯄꯥꯛꯇꯦ ꯍꯥꯏꯅꯔꯤꯕꯅꯤ꯫" "ꯑꯩ ꯍꯥꯏꯒꯦ, ꯃꯨꯟꯅ ꯇꯥꯎ꯫ ꯅꯈꯣꯏꯅ ꯌꯥꯝꯅ ꯊꯨꯅ ꯁꯔꯨꯛ 10ꯗꯣ ꯍꯩꯅꯤꯡꯂꯕꯗꯤ, ꯅꯈꯣꯏꯅ ꯃꯤ ꯑꯃꯒ ꯀꯩꯗꯧꯅꯨꯡꯗ ꯆꯥꯡꯗꯝꯅꯔꯣꯏꯗꯕꯅꯤ꯫ ꯃꯗꯨꯒꯤ ꯃꯍꯨꯠꯇ ꯅꯪꯅ ꯉꯔꯥꯡ ꯉꯝꯈꯤꯗꯕ ꯊꯕꯛ ꯑꯗꯨ ꯉꯁꯤ ꯉꯝꯒꯦ ꯈꯟꯒꯗꯕꯅꯤ꯫ ꯅꯍꯥꯛꯅ ꯉꯔꯥꯡ ꯐꯥꯈꯤꯗꯕ ꯄꯔꯥꯗꯨ ꯉꯁꯤ ꯐꯥꯒꯦ ꯈꯟꯒꯗꯕꯅꯤ꯫ ꯑꯗꯨꯝꯅ ꯅꯪꯅ ꯅꯪꯒꯤ ꯅꯁꯥꯗ ꯆꯥꯡꯌꯦꯡ ꯇꯧꯖꯒꯗꯕꯅꯤ꯫ ꯑꯗꯨꯒ ꯃꯗꯨꯗꯇꯗ ꯅꯍꯥꯛ ꯑꯁꯤ ꯃꯥꯏ ꯄꯥꯛꯄ ꯃꯤꯁꯛ ꯑꯃ ꯑꯣꯏꯒꯗꯧꯔꯤꯕꯅꯤꯀꯣ꯫" "ꯐꯔꯦ, ꯐꯔꯦ꯫" "ꯑꯗꯨꯕꯨ ꯑꯣꯖꯥ, ꯃꯤ ꯄꯨꯝꯅꯃꯛ ꯃꯥꯗꯤ ꯏꯅꯥꯛ ꯈꯨꯟꯈ꯭ꯔꯦ, ꯑꯩꯁꯨ ꯈꯨꯟꯗꯕ ꯌꯥꯗꯦꯅ ꯍꯣꯠꯅꯕ ꯉꯥꯛꯇꯅꯤꯅꯦ ꯑꯣꯖꯥ꯫" "ꯏꯍꯦ, ꯅꯪꯕꯨ ꯇꯥꯛꯄꯤ ꯇꯝꯕꯤꯔꯤꯕ ꯑꯣꯖꯥ ꯑꯩꯁꯤ ꯁꯔꯨꯛ ꯇꯔꯦꯠꯇꯅꯤ ꯍꯩꯔꯤꯕ꯫ ꯑꯗꯨ ꯑꯣꯏꯕ ꯇꯥꯔꯒꯗꯤ ꯑꯩꯒꯤ ꯑꯣꯖꯥꯅ ꯁꯔꯨꯛ ꯇꯔꯦꯠ ꯍꯩ ꯍꯥꯏꯗꯅ ꯅꯪꯅ ꯇꯝꯃꯣ, ꯅꯪꯁꯨ ꯁꯔꯨꯛ ꯇꯔꯦꯠ ꯌꯧꯔꯛꯄꯗ ꯇꯣꯛꯀꯗꯧꯔꯤꯕ꯭ꯔꯣ?" "ꯑꯣꯖꯥ꯫" "ꯑꯩꯅ ꯍꯥꯏꯔꯤꯕꯁꯤꯅꯤ꯫ ꯑꯩꯅ ꯉꯔꯥꯡ ꯑꯗꯨꯃ ꯇꯧꯈ꯭ꯔꯦ, ꯑꯗꯨ ꯑꯣꯏꯕ ꯇꯥꯔꯒꯗꯤ ꯑꯩꯅ ꯉꯔꯥꯡ ꯇꯧꯈꯤꯕ ꯑꯗꯨꯗꯒꯤ ꯉꯁꯤ ꯍꯦꯟꯒꯠꯅ ꯇꯧꯒꯦ ꯍꯥꯏꯗꯅ ꯅꯁꯥꯅ ꯅꯁꯥꯗ ꯆꯥꯡꯌꯦꯡ ꯇꯧꯖꯕ ꯑꯃꯗꯤ ꯆꯥꯡꯗꯝꯅꯒꯖꯒꯗꯕꯅꯤ꯫ ꯃꯗꯨ ꯅꯠꯇꯅ ꯃꯥꯗꯤ ꯑꯗꯨ ꯑꯣꯏꯈ꯭ꯔꯦ, ꯃꯥꯗꯤ ꯑꯗꯥ ꯑꯣꯏꯈ꯭ꯔꯦ ꯍꯥꯏꯗꯅ ꯆꯥꯡꯗꯝꯅꯔꯕꯗꯤ, ꯅꯪꯅ ꯆꯥꯡꯗꯝꯅꯔꯤꯕ ꯃꯤꯁꯛ ꯑꯗꯨꯗ ꯂꯩꯔꯤꯕ ꯆꯥꯡ ꯑꯗꯨꯗꯒꯤ ꯅꯍꯥꯛꯁꯨ ꯑꯗꯨꯃꯛ ꯍꯦꯟꯒꯠꯇꯅ ꯂꯩꯒꯗꯧꯔꯤꯕꯅꯤ꯫ ꯑꯇꯣꯞꯄ ꯃꯉꯣꯟꯗꯒꯤ ꯍꯦꯟꯕ ꯃꯤ ꯑꯃꯃꯨꯛ ꯊꯤꯒꯗꯧꯔꯤꯕ꯭ꯔꯣ? ꯑꯩꯅ ꯍꯥꯏꯔꯤꯕꯁꯤ ꯃꯨꯟꯅ ꯋꯥꯈꯜ ꯇꯧꯅꯦ꯫ ꯍꯥꯏ, ꯋꯥꯀꯨꯖꯥꯝꯕ, ꯎꯏꯔꯕ꯭ꯔꯣ ꯅꯪꯕꯨ? ꯑꯣꯖꯥ, ꯎꯏꯖꯗꯦ꯫ ꯑꯣꯖꯥꯒꯤ ꯋꯥꯐꯝꯗꯨ ꯑꯩ ꯃꯨꯟꯅ ꯇꯥꯖꯔꯤꯕꯅꯤ꯫ ꯐꯔꯦ, ꯐꯔꯦ꯫ ꯉꯁꯤꯒꯤ ꯃꯈꯥ ꯆꯠꯊꯕ ꯑꯣꯏꯅ ꯅꯈꯣꯏꯗ ꯑꯩꯅ ꯀꯔꯤꯒꯨꯝꯕ ꯈꯔ ꯎꯠꯀꯦꯀꯣ꯫ ꯂꯩꯔꯝꯃꯨ, ꯂꯩꯔꯝꯃꯨ꯫ ꯑꯁꯨꯝꯅ ꯍꯥꯏꯔꯝꯂꯒ ꯑꯃꯥꯏꯕ ꯈꯥ ꯉꯥꯟꯕ ꯏꯃꯨꯡꯂꯣꯝꯗ ꯄ꯭ꯔꯞ ꯄ꯭ꯔꯞ ꯆꯪꯈꯤ꯫ ꯃꯇꯝ ꯑꯗꯨꯗ ꯀꯣꯖꯤ ꯈꯦꯝꯕꯅ, "ꯏꯇꯥꯎ, ꯑꯩꯈꯣꯏꯒꯤ ꯑꯣꯖꯥ ꯑꯃꯥꯏꯕꯅ ꯍꯥꯏꯔꯝꯂꯤꯕꯁꯤ ꯌꯥꯝꯅ ꯆꯨꯝꯃꯤ, ꯏꯇꯥꯎ꯫ ꯑꯩꯈꯣꯏꯅꯗꯤ ꯁꯔꯨꯛ 10 ꯍꯩꯔꯕ ꯑꯃꯥꯏꯕꯁꯤꯡ ꯑꯗꯨꯗꯒꯤ ꯑꯩꯈꯣꯏꯁꯨ ꯍꯦꯟꯅ ꯍꯩꯇꯕ ꯌꯥꯗꯦ ꯈꯟꯗꯨꯅ ꯍꯣꯠꯅꯔꯤ꯫ ꯃꯁꯤ ꯇꯣꯛꯊꯣꯛꯂꯒ ꯑꯩꯈꯣꯏꯅ ꯉꯔꯥꯡ ꯉꯝꯈꯤꯗꯕꯗꯨ ꯉꯁꯤ ꯉꯝꯅꯅꯕ ꯍꯣꯠꯅꯕꯁꯤꯅ ꯍꯦꯟꯅ ꯃꯥꯏ ꯄꯥꯛꯀꯗꯕ ꯃꯥꯜꯂꯤꯅꯦ, ꯏꯇꯥꯎ꯫" "ꯏꯇꯥꯎ, ꯃꯗꯨꯃꯛꯅꯤ ꯑꯩꯅ ꯈꯜꯂꯝꯂꯤꯕꯁꯨ꯫ ꯑꯣꯖꯥꯅ ꯇꯥꯛꯄꯤꯕ ꯈꯨꯗꯤꯡꯃꯛ ꯑꯆꯨꯝꯕ ꯉꯥꯛꯇꯅꯤ꯫ ꯑꯗꯨꯅꯕꯨ ꯑꯩꯈꯣꯏꯅ ꯑꯣꯖꯥ ꯍꯥꯏꯗꯨꯅ ꯀꯧꯔꯤꯕꯅꯤ꯫" ꯑꯁꯨꯝꯅ ꯋꯥꯀꯨꯖꯥꯝꯕ ꯑꯃꯗꯤ ꯀꯣꯖꯤ ꯈꯦꯝꯕ ꯃꯈꯣꯏ ꯑꯅꯤꯅ ꯑꯣꯟꯁꯤꯟꯅꯗꯨꯅ ꯋꯥꯔꯤ ꯁꯥꯟꯅꯔꯤꯉꯩ, ꯑꯃꯥꯏꯕ ꯈꯥ ꯉꯥꯟꯕꯗꯣ ꯏꯃꯨꯡꯗꯒꯤ ꯋꯥ ꯃꯀꯛ ꯑꯍꯨꯝ ꯄꯥꯏꯗꯨꯅ ꯊꯣꯛꯂꯛꯏ꯫ ꯋꯥ ꯑꯗꯣ ꯀꯥꯞ 2ꯔꯣꯝ ꯁꯥꯡꯏ, ꯑꯗꯨꯒ ꯈꯨꯕꯤꯃꯨꯛꯀꯤ ꯆꯥꯡ ꯆꯥꯎꯏ꯫ ꯃꯁꯤꯗꯒꯤꯗꯤ ꯋꯥ ꯃꯀꯛ ꯑꯍꯨꯝ ꯑꯗꯨ ꯄꯥꯏꯗꯨꯅ ꯁꯨꯃꯥꯡꯗ ꯀꯨꯝꯊꯔꯛꯂꯤ, ꯑꯗꯨꯒ ꯀꯣꯖꯤ ꯈꯦꯝꯕ ꯑꯃꯗꯤ ꯋꯥꯀꯨꯖꯥꯝꯕ ꯃꯈꯣꯏ ꯑꯅꯤꯒꯤ ꯃꯃꯥꯡꯗ ꯂꯩꯃꯥꯏꯗ ꯇꯞꯅ ꯋꯥ ꯑꯍꯨꯝ ꯑꯗꯣ ꯊꯝꯃꯤ꯫ ꯃꯇꯝ ꯑꯗꯨꯗ ꯀꯣꯖꯤ ꯈꯦꯝꯕꯅ, "ꯑꯣꯖꯥ, ꯃꯁꯤꯅ ꯀꯔꯤ ꯇꯧꯒꯗꯧꯔꯤꯕꯅꯣ?" "ꯑꯩ ꯍꯥꯏꯒꯦ, ꯃꯨꯟꯅ ꯇꯥꯎ꯫ ꯃꯁꯤꯒꯤ ꯋꯥ ꯑꯁꯦ ꯅꯈꯣꯏꯒꯤ ꯃꯍꯩꯅ ꯍꯧꯖꯤꯛ ꯍꯧꯖꯤꯛ ꯍꯧꯔꯤꯕ ꯋꯥ ꯑꯃꯒꯨꯝ ꯑꯣꯏꯍꯟꯒꯗꯕꯅꯤ꯫ ꯍꯥꯏꯕꯗꯤ, ꯃꯀꯛ ꯑꯍꯨꯝ ꯊꯣꯛꯂꯕ ꯋꯥ ꯑꯁꯤ ꯃꯊꯪ ꯃꯊꯪ ꯇꯥꯏꯁꯤꯟꯅꯍꯜꯂꯨ꯫ ꯑꯗꯨꯝꯅ ꯇꯥꯏꯁꯤꯟꯅꯔꯕꯒꯤ ꯇꯨꯡꯗ ꯅꯈꯣꯏꯅ ꯋꯥ ꯑꯁꯤ ꯂꯩꯃꯥꯏꯗ ꯍꯧꯍꯟꯒꯗꯕꯅꯤ꯫ ꯃꯗꯨ ꯉꯝꯂꯕꯗꯤ ꯅꯈꯣꯏ ꯁꯔꯨꯛ ꯑꯍꯨꯝ ꯍꯩꯕ ꯍꯥꯏꯕꯗꯣ ꯑꯣꯏꯒꯗꯧꯔꯤꯕꯅꯤ꯫" "ꯑꯣꯖꯥ, ꯑꯗꯨꯗꯤ ꯑꯩꯈꯣꯏ ꯀꯝꯗꯧꯅ ꯉꯝꯒꯅꯤ? ꯀꯔꯤ ꯂꯩꯋꯥ ꯁꯤꯖꯤꯟꯅꯒꯗꯕꯅꯣ?" "ꯑꯗꯨꯅꯤ ꯑꯩꯅ ꯅꯈꯣꯏꯗ ꯈꯔ ꯋꯥꯠꯂꯤ ꯍꯥꯏꯔꯤꯕꯁꯤ꯫ ꯃꯁꯤꯒꯤ ꯂꯩꯋꯥ ꯑꯁꯤꯗꯤ ꯅꯈꯣꯏꯗ ꯑꯩꯅ ꯇꯝꯕꯤꯈ꯭ꯔꯕꯅꯤ, ꯑꯗꯨꯒ ꯇꯧꯒꯗꯕ ꯃꯑꯣꯡ ꯃꯇꯧ ꯄꯨꯝꯅꯃꯛ ꯅꯈꯣꯏꯗ ꯑꯩꯅ ꯇꯝꯕꯤꯈ꯭ꯔꯕꯅꯤ꯫ ꯍꯥꯏ, ꯋꯥꯀꯨꯖꯥꯝꯕ!" "ꯑꯣꯖꯥ꯫" "ꯅꯪꯁꯨ ꯍꯩꯇꯕ꯭ꯔꯥꯅꯦ?" "ꯑꯣꯖꯥ, ꯑꯩ ꯀꯥꯕꯛ ꯀꯥꯕꯛ ꯅꯤꯡꯁꯤꯡꯒꯨꯝ ꯀꯔꯤꯒꯨꯝ꯫ ꯑꯩ ꯍꯣꯠꯅꯖꯒꯦ ꯑꯣꯖꯥ꯫ ꯁꯣꯝꯗ ꯑꯝꯇ꯫" "ꯁꯦ, ꯁꯦ, ꯁꯦ, ꯄꯥꯏꯁꯤꯜꯂꯨ꯫ ꯇꯧꯔꯣ, ꯌꯦꯡꯒꯦ, ꯌꯦꯡꯒꯦ꯫" ꯑꯁꯨꯝꯅ ꯑꯃꯥꯏꯕ ꯈꯥ ꯉꯥꯟꯕꯅ ꯍꯥꯏꯔꯛꯄꯗꯨꯗ ꯋꯥꯀꯨꯖꯥꯝꯕꯅ ꯋꯥ ꯃꯀꯛ ꯑꯍꯨꯝ ꯑꯗꯣ ꯇꯞꯅ ꯂꯧꯁꯤꯜꯂꯤ꯫ ꯃꯗꯨꯒꯤ ꯃꯇꯨꯡ ꯋꯥ ꯃꯀꯛ ꯑꯍꯨꯝ ꯑꯗꯣ ꯄꯨꯜꯂꯞ ꯄꯥꯏꯁꯤꯜꯂꯤ, ꯑꯗꯨꯒ ꯃꯔꯥꯏꯕꯛꯇ ꯊꯝꯗꯨꯅ ꯃꯨꯔꯨꯝ ꯃꯨꯔꯨꯝ ꯂꯩꯋꯥ ꯈꯔ ꯁꯣꯜꯂꯤ꯫ ꯃꯗꯨꯒꯤ ꯃꯇꯨꯡ ꯋꯥ ꯑꯗꯣ ꯃꯈꯨꯠ ꯑꯣꯏꯅꯥꯅ ꯄꯨꯜꯂꯞ ꯄꯥꯏꯁꯤꯜꯂꯤ, ꯑꯗꯨꯒ ꯃꯈꯨꯠ ꯌꯦꯠꯅ ꯈꯨꯗꯣꯝꯕꯤ ꯑꯃꯗꯤ ꯈꯨꯌꯥꯏ ꯇꯤꯡꯊꯣꯔꯛꯂꯤ, ꯑꯗꯨꯒ ꯑꯇꯩ ꯈꯨꯠꯁꯥꯅ ꯃꯇꯨꯝ ꯇꯥꯁꯜꯂꯤ꯫ ꯃꯗꯨꯒꯤ ꯃꯇꯨꯡ ꯈꯨꯗꯣꯝꯕꯤ ꯑꯃꯗꯤ ꯈꯨꯌꯥꯏꯒꯤ ꯃꯇꯣꯟ ꯑꯗꯨꯗ ꯂꯩꯋꯥ ꯈꯔ ꯁꯣꯜꯂꯤ, ꯑꯗꯨꯒ ꯃꯍꯥꯛꯅ ꯑꯣꯏꯅ ꯄꯥꯏꯔꯤꯕ ꯋꯥ ꯑꯍꯨꯝ ꯑꯗꯨꯗ ꯎꯔꯨ ꯎꯔꯨ ꯎꯪꯉꯤ꯫ ꯑꯗꯨꯝꯅ ꯎꯪꯂꯕꯒꯤ ꯇꯨꯡꯗ ꯋꯥ ꯑꯍꯨꯝ ꯑꯗꯣ ꯑꯃꯨꯛ ꯃꯆꯣꯏ ꯃꯆꯣꯏ ꯑꯃꯃꯝꯇ ꯑꯣꯏꯅ ꯁꯟꯗꯣꯛꯂꯒ ꯃꯊꯪ ꯃꯊꯪ ꯁꯝꯖꯤꯟꯅꯩ, ꯑꯗꯨꯒ ꯂꯩꯃꯥꯏ ꯑꯗꯨꯗ ꯁꯥꯡꯅ ꯊꯝꯃꯤ꯫ ꯃꯗꯨꯒꯤ ꯃꯇꯨꯡ ꯋꯥꯒꯤ ꯇꯥꯏꯅꯐꯝ ꯇꯥꯏꯅꯐꯝ ꯑꯗꯨꯗ ꯃꯈꯨꯠꯅ ꯄꯥꯏꯁꯤꯜꯂꯗꯨꯅ ꯃꯨꯔꯨꯝ ꯃꯨꯔꯨꯝ ꯂꯩꯋꯥ ꯈꯔ ꯁꯣꯜꯂꯤ꯫ ꯑꯗꯨꯝꯅ ꯇꯧꯔꯛꯄ ꯑꯗꯨꯗ ꯋꯥ ꯇꯥꯏꯅꯐꯝ ꯖꯒꯥ ꯑꯇꯠꯄ ꯑꯗꯣ ꯍꯧꯖꯤꯛꯇꯤ ꯁꯝꯖꯤꯟꯅꯈ꯭ꯔꯦ꯫ ꯃꯗꯨ ꯎꯕꯗ ꯃꯅꯥꯛꯇ ꯐꯝꯂꯤꯕ ꯀꯣꯖꯤ ꯈꯦꯝꯕꯗꯤ ꯉꯛꯄꯗ ꯈꯝ ꯊꯦꯡꯂꯦ, ꯑꯗꯨꯒ ꯑꯃꯥꯏꯕ ꯈꯥ ꯉꯥꯟꯕꯁꯨ ꯈꯔ ꯍꯔꯥꯎꯖꯔꯤ꯫ ꯑꯗꯨꯝꯅ ꯁꯝꯖꯤꯟꯅꯔꯕ ꯋꯥ ꯑꯗꯣ ꯂꯩꯃꯥꯏꯗ ꯃꯍꯥꯛꯅ ꯈꯨꯗꯣꯝꯕꯤ ꯑꯃꯗꯤ ꯈꯨꯌꯥꯏꯗ ꯂꯩꯋꯥ ꯃꯟꯇ꯭ꯔ ꯁꯣꯟꯗꯨꯅ ꯂꯩꯃꯥꯏꯗ ꯊꯝꯕ ꯃꯇꯝꯗ ꯃꯐꯝ ꯑꯗꯣ ꯍꯣꯝ ꯍꯣꯝ ꯂꯥꯎꯕ ꯂꯩꯕꯥꯛ ꯑꯃꯒꯨꯝ ꯑꯣꯟꯊꯣꯔꯛꯂꯤ꯫ ꯃꯐꯝ ꯑꯗꯨꯗ ꯃꯊꯪ ꯃꯊꯪ ꯁꯝꯖꯤꯟꯈ꯭ꯔꯕ ꯋꯥ ꯑꯗꯣ ꯌꯨꯡꯁꯤꯜꯂꯤ꯫ ꯑꯗꯨꯝꯅ ꯍꯦꯛ ꯇꯧꯕꯒ ꯃꯐꯝ ꯑꯗꯨꯗ ꯈꯪꯍꯧꯗꯅ ꯑꯃꯨꯕ ꯃꯩꯈꯨ ꯆꯕꯨꯜ ꯑꯃ ꯄꯥꯏꯊꯣꯔꯛꯇꯨꯅ ꯃꯐꯝ ꯑꯗꯣ ꯃꯈꯣꯜ ꯍꯧꯅ ꯄꯣꯛꯈꯥꯏꯔꯛꯏ꯫ ꯑꯗꯨꯒ ꯃꯀꯛ ꯃꯀꯛ ꯁꯝꯖꯤꯟꯅꯈ꯭ꯔꯕ ꯋꯥꯁꯤꯡ ꯑꯗꯨꯁꯨ ꯍꯥꯟꯅꯒꯨꯝꯅ ꯃꯀꯛ ꯃꯀꯛ ꯇꯠꯇꯅ ꯇꯥꯔꯤ꯫ ꯑꯗꯨꯒ ꯍꯧꯖꯤꯛ ꯍꯣꯝ ꯍꯣꯝ ꯂꯥꯎꯈꯤꯕ ꯂꯩꯃꯥꯏ ꯑꯗꯨꯁꯨ ꯍꯧꯖꯤꯛꯇꯤ ꯍꯥꯟꯅꯒꯨꯝꯅ ꯀꯥꯛ ꯀꯥꯛ ꯂꯥꯎꯅ ꯂꯩꯈ꯭ꯔꯦ꯫ ꯃꯗꯨ ꯎꯕꯗ ꯑꯃꯥꯏꯕ ꯈꯥ ꯉꯥꯟꯕꯅ, "ꯅꯪꯁꯤ ꯍꯩꯕꯕꯨꯗꯤ ꯈꯔ ꯍꯩꯔꯦ, ꯑꯗꯨꯕꯨ ꯅꯪ ꯈꯔ ꯋꯥꯠꯂꯤꯀꯣ꯫ ꯍꯥꯏ, ꯀꯨꯖꯤ ꯈꯦꯝꯕ꯫" "ꯑꯣꯖꯥ꯫" "ꯑꯩꯅ ꯉꯔꯥꯡ ꯅꯉꯣꯟꯗ ꯇꯥꯛꯈꯤꯕ ꯂꯩꯋꯥ ꯃꯟꯇ꯭ꯔ ꯑꯗꯨ ꯃꯁꯤꯗ ꯁꯤꯖꯤꯟꯅꯒꯗꯕꯅꯤꯅꯦ꯫" "ꯍꯣꯏ ꯑꯣꯖꯥ, ꯑꯗꯨꯕꯨ ꯃꯁꯤ ꯀꯔꯤ ꯇꯧꯕꯗ ꯁꯤꯖꯤꯟꯅꯒꯗꯧꯔꯤꯕꯅꯣ? ꯀꯔꯤ ꯀꯥꯟꯅꯒꯗꯧꯔꯤꯕꯅꯣ ꯑꯣꯖꯥ?" "ꯃꯁꯤ ꯃꯤꯑꯣꯏꯕꯒꯤ ꯁꯔꯨ ꯁꯔꯥꯡ ꯇꯦꯛꯂꯛꯄ ꯃꯇꯝꯗ ꯃꯇꯧ ꯑꯁꯨꯝꯅ ꯑꯩꯈꯣꯏꯅ ꯁꯝꯒꯗꯧꯔꯤꯕꯅꯤ꯫" "ꯑꯗꯨꯒ ꯑꯣꯖꯥ, ꯍꯧꯍꯜꯂꯤꯕꯁꯤꯅ ꯀꯔꯤ?" "ꯍꯧꯍꯜꯂꯤꯕ ꯑꯁꯤꯅ ꯅꯪꯒꯤ ꯇꯦꯛꯂꯤꯕ ꯁꯔꯨ ꯁꯂꯥꯡ ꯑꯗꯨ ꯁꯝꯖꯤꯟꯗꯨꯅ ꯑꯃꯨꯛ ꯍꯤꯡꯍꯜꯂꯤꯕꯅꯤ꯫ ꯍꯥꯏꯔꯤꯕ ꯂꯩꯋꯥ ꯃꯟꯇ꯭ꯔ ꯑꯁꯤ ꯁꯣꯏꯔꯕꯗꯤ ꯉꯁꯤ ꯄꯣꯛꯈꯥꯏꯔꯤꯕ ꯑꯁꯤꯒꯨꯝꯅ ꯅꯪꯅ ꯁꯝꯂꯤꯕ ꯁꯔꯨ ꯑꯗꯨ ꯃꯇꯦꯛ ꯃꯇꯦꯛ ꯇꯦꯛꯇꯨꯅ ꯃꯤꯑꯣꯏ ꯑꯗꯨ ꯁꯤꯕ ꯐꯥꯎꯕ ꯌꯥꯔꯤꯕꯅꯤ꯫ ꯌꯥꯝꯅ ꯂꯨꯕ ꯂꯥꯏꯔꯣꯟꯅꯤꯀꯣ꯫" "ꯑꯣꯖꯥ, ꯃꯗꯨ ꯑꯩ ꯀꯥꯎꯈꯤꯕꯒꯤꯅꯤ꯫ ꯑꯩ ꯉꯁꯤꯗꯤ ꯁꯣꯏꯗꯅ ꯍꯩꯅꯅꯕ ꯇꯝꯖꯈ꯭ꯔꯒꯦ ꯑꯣꯖꯥ꯫" "ꯐꯔꯦ, ꯐꯔꯦ꯫ ꯍꯥꯏ, ꯋꯥꯀꯨꯖꯥꯝꯕ꯫" "ꯑꯣꯖꯥ꯫" "ꯅꯪꯁꯨ ꯂꯥꯏꯔꯣꯟ ꯈꯔ ꯁꯣꯏꯔꯤꯕꯣ꯫ ꯍꯩꯅꯅꯕ ꯇꯝꯃꯨ꯫" "ꯍꯣꯏ ꯑꯣꯖꯥ, ꯑꯩ ꯇꯝꯖꯒꯦ꯫" "ꯐꯔꯦ, ꯐꯔꯦ꯫ ꯉꯁꯤꯒꯤꯗꯤ ꯃꯈꯥ ꯑꯃꯨꯛ ꯆꯠꯊꯔꯁꯤ꯫ ꯍꯥꯟꯅ ꯇꯧꯔꯝꯕꯁꯤꯡ ꯑꯗꯨ ꯅꯠꯇꯕ ꯑꯇꯣꯞꯄ ꯈꯔ ꯑꯃꯨꯛ ꯂꯧꯊꯔꯁꯤꯀꯣ꯫" ꯑꯁꯨꯝꯅ ꯍꯥꯏꯗꯨꯅ ꯑꯃꯥꯏꯕ ꯈꯥ ꯉꯥꯟꯕꯅ ꯉꯁꯤ ꯇꯥꯛꯊꯒꯗꯕ ꯄꯔꯥꯁꯤꯡ ꯑꯗꯣ ꯇꯥꯛꯊꯈ꯭ꯔꯤ꯫ ꯑꯁꯨꯝꯅ ꯇꯧꯗꯨꯅ ꯇꯞꯅ ꯇꯞꯅ ꯇꯝꯃꯛꯄꯅ ꯍꯧꯖꯤꯛꯇꯤ ꯆꯍꯤ 3 ꯍꯧꯈ꯭ꯔꯤ꯫ ꯋꯥꯀꯨꯖꯥꯝꯕ ꯑꯃꯗꯤ ꯀꯨꯖꯤ ꯈꯦꯝꯕ ꯑꯁꯨꯛꯀꯤ ꯃꯇꯤꯛ ꯍꯩꯕ ꯑꯃꯥꯏꯕ ꯃꯌꯥꯝꯅ ꯁꯛꯈꯪꯅꯕ ꯍꯥꯏꯕꯗꯣ ꯑꯣꯏꯔꯛꯂꯤ꯫ ꯍꯧꯖꯤꯛꯇꯤ ꯃꯈꯣꯏ ꯁꯔꯨꯛ 10 ꯊꯣꯛꯄꯒꯤ ꯃꯉꯥ ꯌꯧꯅ ꯍꯩꯒꯠꯂꯛꯂꯤ꯫ ꯃꯃꯥꯡꯗ ꯂꯩꯈꯤꯕꯁꯤꯡ ꯑꯗꯣ ꯁꯔꯨꯛ ꯃꯔꯤ ꯐꯥꯎꯕ ꯌꯧꯅ ꯍꯩꯅꯈ꯭ꯔꯕ ꯉꯥꯛꯇꯅꯤ꯫ ꯑꯗꯨꯕꯨ ꯃꯈꯣꯏ ꯑꯅꯤꯅ ꯁꯔꯨꯛ ꯃꯉꯥ ꯌꯧꯅ ꯍꯩꯔꯛꯄ ꯑꯁꯤꯗ ꯃꯈꯣꯏꯗꯤ ꯍꯔꯥꯎꯕꯅ ꯈꯝ ꯊꯦꯡꯂꯤ꯫ ꯃꯇꯝ ꯑꯗꯨꯗ ꯃꯈꯣꯏꯅ ꯆꯥꯡꯌꯦꯡ ꯇꯧꯕꯗ ꯁꯤꯖꯤꯟꯅꯈꯤꯕ ꯑꯃꯥꯏꯕ ꯈꯥ ꯉꯥꯟꯕꯅ ꯇꯧꯈꯤꯕ ꯄꯨꯈꯝ ꯄꯥꯏꯍꯟꯗꯨꯅ ꯊꯝꯕ ꯑꯃꯗꯤ ꯄꯨꯈꯝ ꯑꯗꯨꯗ ꯏꯁꯤꯡ ꯍꯩꯗꯨꯅ ꯃꯈꯣꯏꯒꯤ ꯇꯧꯕ ꯉꯝꯕ ꯆꯥꯡꯌꯦꯡ ꯀꯌꯥ ꯌꯦꯡꯈꯤꯕ ꯑꯗꯨꯁꯨ ꯃꯈꯣꯏꯁꯨ ꯍꯩꯔꯛꯂꯤ꯫ ꯑꯗꯨꯝꯅ ꯃꯈꯣꯏꯅ ꯐꯅ ꯌꯥꯝꯅ ꯍꯩꯔꯛꯂꯕꯁꯤ ꯐꯥꯎꯕꯗ ꯃꯈꯣꯏ ꯄꯦꯟꯕ ꯅꯥꯏꯗ꯭ꯔꯤ꯫ ꯁꯔꯨꯛ 10 ꯑꯗꯣ ꯀꯌꯥꯃꯨꯛ ꯌꯥꯝꯅ ꯁꯥꯊꯤꯕꯅꯣ ꯍꯥꯏꯕꯗꯣ ꯃꯈꯣꯏ ꯈꯪꯅꯤꯡꯂꯤ꯫ ꯑꯁꯨꯝꯅ ꯃꯈꯣꯏ ꯆꯍꯤ 3 ꯇꯝꯂꯕꯒꯤ ꯇꯨꯡꯗ ꯑꯃꯨꯛ ꯍꯟꯅ ꯂꯥꯛꯇꯨꯅ ꯑꯃꯥꯏꯕ ꯈꯥ ꯉꯥꯟꯕꯗ ꯋꯥꯐꯝ ꯑꯃ ꯍꯥꯏꯔꯔꯤ꯫ ꯃꯇꯝ ꯑꯗꯨꯗ ꯑꯃꯥꯏꯕ ꯈꯥ ꯉꯥꯟꯕꯅ, "ꯀꯔꯤꯅꯣꯅꯦ ꯅꯈꯣꯏꯅ ꯉꯁꯥꯏꯗꯒꯤ ꯉꯔꯪ ꯉꯔꯪ ꯉꯪꯉꯗꯨꯅ ꯂꯩꯔꯤꯕꯗꯨꯕꯣ? ꯍꯥ? ꯉꯁꯥꯏ ꯂꯥꯛꯄꯗꯒꯤꯅꯤ ꯅꯈꯣꯏꯅ ꯇꯧꯔꯤꯕꯁꯤ꯫ ꯍꯥꯏꯕ꯭ꯔꯥꯗꯤ ꯁꯨꯍꯥꯏ ꯍꯥꯏꯗꯦ꯫ ꯄꯔꯥ ꯇꯥꯛꯄꯁꯨ ꯅꯤꯡꯊꯤ ꯅꯨꯡꯉꯥꯏꯅ ꯆꯪꯗꯕꯒꯨꯝ ꯇꯧꯏ꯫ ꯍꯩ, ꯅꯈꯣꯏ ꯑꯁꯨꯝꯅ ꯈꯔ ꯈꯔ ꯐꯥꯎꯒꯠꯂꯛꯄꯁꯤ ꯈꯔ ꯉꯛ ꯍꯥꯏꯒꯠꯂꯤꯅꯦ꯫ ꯅꯈꯣꯏꯁꯨ ꯇꯧꯔꯕ꯭ꯔꯣ?" "ꯑꯣꯖꯥ, ꯃꯗꯨꯒꯨꯝꯕ ꯑꯝꯇ ꯂꯩꯖꯗꯦꯗ꯫ ꯑꯩꯈꯣꯏꯅ ꯑꯣꯖꯥꯗ ꯍꯪꯅꯤꯡꯕ ꯑꯃ꯫" "ꯍꯥꯏꯌꯨ, ꯍꯥꯏꯌꯨ, ꯍꯥꯏꯌꯨ, ꯀꯔꯤꯅꯣ?" "ꯑꯩꯈꯣꯏ ꯁꯔꯨꯛ ꯃꯉꯥ ꯐꯥꯎꯕꯗꯤ ꯑꯣꯖꯥꯒꯤ ꯊꯧꯖꯥꯜꯗꯒꯤ ꯌꯧꯕ ꯉꯝꯖꯔꯦ꯫ ꯑꯗꯨꯕꯨ ꯑꯣꯖꯥ, ꯑꯩꯈꯣꯏ ꯁꯔꯨꯛ ꯇꯔꯨꯛ ꯌꯧꯒꯗꯕ ꯀꯌꯥꯝ ꯋꯥꯠꯂꯤꯕꯒꯦ? ꯑꯗꯨꯒ ꯇꯔꯨꯛ ꯌꯧꯔꯀꯥꯟꯗꯅ ꯀꯔꯤ ꯑꯃꯨꯛ ꯉꯝꯒꯗꯧꯔꯤꯕꯅꯣ?" "ꯑꯩ ꯍꯥꯏꯒꯦ, ꯃꯨꯟꯅ ꯇꯥꯎ꯫ ꯅꯈꯣꯏ ꯁꯔꯨꯛ ꯇꯔꯨꯛ ꯌꯧꯒꯗꯕ ꯈꯔ ꯈꯖꯤꯛꯇꯃꯛ ꯉꯥꯏꯁꯤꯜꯂꯛꯂꯕꯅꯤ꯫ ꯁꯔꯨꯛ ꯇꯔꯨꯛ ꯌꯧꯅ ꯍꯩꯈ꯭ꯔꯕꯗꯤ ꯅꯈꯣꯏꯅ ꯃꯤ ꯑꯃꯒꯤ ꯍꯛꯆꯥꯡꯕꯨ ꯂꯩꯋꯥ ꯃꯟꯇ꯭ꯔ ꯊꯥꯖꯤꯟꯗꯨꯅ ꯁꯥꯟꯅꯕ ꯉꯝꯒꯗꯧꯔꯤꯕꯅꯤ꯫ ꯅꯍꯥꯛꯅ ꯄꯥꯏꯌꯨ ꯍꯥꯏꯕ ꯄꯣꯠ ꯃꯍꯥꯛꯅ ꯄꯥꯏꯒꯅꯤ꯫ ꯏꯁꯝ ꯁꯝꯅ ꯂꯥꯏꯙꯤꯕꯤꯗꯨ ꯑꯩꯈꯣꯏꯅ ꯄꯥꯏꯔꯒ ꯐꯝꯍꯟꯅꯤꯡꯕ ꯃꯇꯝꯗ ꯐꯝꯍꯜꯂꯤ, ꯇꯨꯝꯍꯟꯅꯤꯡꯕ ꯃꯇꯝꯗ ꯇꯨꯝꯍꯜꯂꯤ, ꯑꯗꯨꯒ ꯃꯈꯨꯠ ꯃꯁꯥ ꯄꯨꯝꯅꯃꯛ ꯑꯩꯈꯣꯏꯅ ꯂꯦꯡꯍꯟꯅꯤꯡꯕ ꯃꯇꯝꯗ ꯂꯦꯡꯍꯜꯂꯤ꯫ ꯃꯉꯛ ꯐꯥꯎꯕ ꯑꯩꯈꯣꯏꯅ ꯌꯦꯡꯍꯟꯅꯤꯡꯕ ꯖꯒꯥ ꯑꯗꯨꯗ ꯂꯩꯊꯣꯛ ꯂꯩꯊꯣꯛꯇꯨꯅ ꯌꯦꯡꯍꯜꯂꯤꯗꯅ꯫ ꯑꯗꯨꯒ ꯆꯞ ꯃꯥꯟꯅꯅ ꯃꯤ ꯑꯃ ꯑꯩꯈꯣꯏꯅ ꯂꯩꯋꯥ ꯃꯟꯇ꯭ꯔ ꯇꯧꯗꯨꯅ ꯑꯩꯒꯤ ꯁꯥꯟꯅꯄꯣꯠ ꯂꯥꯏꯙꯤ ꯑꯣꯟꯊꯣꯛꯄ ꯌꯥꯔꯤꯕꯅꯤꯅꯦ꯫ ꯃꯗꯨꯒꯤ ꯃꯍꯩ ꯑꯗꯨ ꯅꯈꯣꯏꯅ ꯁꯔꯨꯛ ꯇꯔꯨꯛ ꯍꯩꯔꯛꯂꯕꯗꯤ ꯃꯗꯨꯒꯤ ꯃꯍꯩ ꯑꯗꯨꯁꯨ ꯍꯩꯔꯛꯂꯒꯗꯕꯅꯤꯅꯦ꯫" "ꯑꯣ, ꯑꯣꯖꯥ, ꯃꯗꯨꯒꯤ ꯀꯥꯟꯅꯕꯅ ꯀꯔꯤ?" "ꯏꯁꯤ, ꯃꯗꯨꯒꯤ ꯀꯥꯟꯅꯕꯗꯨꯗꯤ ꯑꯐꯕꯗ ꯁꯤꯖꯤꯟꯅꯔꯒꯅ ꯀꯥꯟꯅꯔꯦ, ꯐꯠꯇꯕꯗ ꯁꯤꯖꯤꯟꯅꯔꯒꯅ ꯀꯥꯟꯅꯗ꯭ꯔꯦ꯫ ꯑꯐꯕꯗ ꯁꯤꯖꯤꯟꯅꯕ ꯍꯥꯏꯕꯁꯤꯅ ꯅꯈꯣꯏꯅ ꯀꯅꯥꯒꯨꯝꯕ ꯑꯃꯕꯨ, ꯍꯥꯏꯕꯗꯤ ꯃꯤ ꯑꯃꯕꯨ ꯉꯥꯎꯅ ꯐꯩꯅ ꯅꯥꯔꯛꯂꯕ ꯑꯗꯨ ꯑꯣꯏꯕ ꯇꯥꯔꯒꯗꯤ, ꯅꯈꯣꯏꯅ ꯃꯁꯥ ꯑꯗꯣ ꯅꯝꯁꯤꯟꯅꯅꯕꯒꯤꯗꯃꯛꯇ ꯍꯤꯗꯥꯛ ꯆꯥꯎ ꯌꯥꯗꯕ, ꯇꯨꯝꯃꯨ ꯌꯥꯗꯕ, ꯃꯗꯨꯗꯒꯤꯗꯤ ꯃꯤꯉꯣꯟꯗ ꯃꯈꯧꯔꯤ ꯄꯪꯃꯦꯠꯇ ꯃꯦꯠꯄ, ꯀꯥꯎꯕ ꯊꯤꯟꯕ, ꯃꯌꯥꯅ ꯆꯤꯛꯄ ꯇꯧꯕ ꯑꯉꯥꯎ ꯑꯐꯩ ꯂꯩꯗꯅ, ꯃꯗꯨꯗ ꯍꯥꯏꯔꯤꯕ ꯂꯦꯋꯥ ꯑꯁꯤ ꯁꯤꯖꯤꯟꯅꯗꯨꯅ ꯃꯈꯣꯏꯕꯨ ꯐꯥꯖꯤꯟꯒꯗꯧꯔꯤꯕꯅꯤ꯫ ꯃꯗꯨꯗꯤ ꯅꯠꯇ꯭ꯔꯗꯅ ꯅꯈꯣꯏꯅ ꯅꯨꯡꯁꯤꯗꯕ ꯀꯅꯥꯗ ꯑꯁꯤꯒꯨꯝꯕ ꯊꯕꯛ ꯑꯁꯤ ꯇꯧꯔꯦ ꯍꯥꯏꯔꯒ ꯗꯣꯂꯥꯟꯗꯒꯤ ꯆꯣꯡꯊꯍꯟꯕ, ꯃꯊꯟꯇ ꯊꯧꯔꯤ ꯌꯥꯟꯖꯍꯟꯕ, ꯃꯗꯨ ꯅꯠꯇꯅ ꯏꯁꯤꯡꯗ ꯎꯞꯁꯤꯜꯂꯒ ꯏꯔꯥꯛꯅꯗꯨꯅ ꯍꯥꯠꯄ ꯀꯌꯥ ꯑꯃꯁꯨ ꯇꯧꯅꯔꯤ꯫ ꯃꯗꯨꯒꯨꯝꯕꯗꯨꯗꯤ ꯌꯥꯝꯅ ꯐꯠꯇꯕ ꯊꯕꯛꯅꯤ꯫ ꯇꯧꯒꯅꯨꯀꯣ ꯅꯕꯥꯅꯤꯗꯤ꯫" "ꯑꯣꯖꯥ, ꯑꯩꯈꯣꯏ ꯇꯧꯖꯔꯣꯏ꯫" "ꯑꯣ, ꯑꯗꯨꯗꯤ ꯑꯣꯖꯥ, ꯑꯩꯈꯣꯏ ꯃꯈꯥ ꯇꯝꯊꯕꯤꯔꯣ꯫" ꯑꯁꯨꯝꯅ ꯃꯈꯣꯏ ꯋꯥꯀꯨꯖꯥꯝꯕ ꯑꯃꯗꯤ ꯀꯣꯖꯤꯈꯦꯝꯕ ꯃꯈꯣꯏ ꯑꯅꯤꯅ ꯑꯃꯥꯏꯕ ꯈꯥ ꯉꯥꯟꯕꯗ ꯍꯪꯂꯛꯄ ꯋꯥꯍꯪ ꯈꯨꯗꯤꯡꯃꯛꯀꯤ ꯄꯥꯎꯈꯨꯝ ꯄꯤꯕꯒ ꯂꯣꯏꯅꯅ ꯃꯈꯥ ꯇꯝꯊꯕ ꯍꯧꯈꯤ꯫ ꯑꯁꯨꯝꯅ ꯃꯈꯣꯏ ꯇꯝꯂꯛꯄꯅ ꯍꯧꯖꯤꯛꯇꯤ ꯆꯍꯤ 9 ꯍꯧꯈ꯭ꯔꯦ꯫ ꯍꯧꯖꯤꯛꯇꯤ ꯃꯈꯣꯏ ꯁꯔꯨꯛ ꯅꯤꯄꯥꯟ ꯌꯧꯅ ꯍꯩꯒꯠꯂꯛꯂꯤ꯫ ꯃꯁꯤꯗꯒꯤꯗꯤ ꯑꯃꯥꯏꯕ ꯈꯥ ꯉꯥꯟꯕꯅ ꯃꯈꯣꯏ ꯑꯅꯤꯗ ꯑꯁꯨꯝꯅ ꯍꯥꯏꯔꯛꯏ, "ꯅꯈꯣꯏ ꯑꯅꯤꯗ ꯑꯩꯅ ꯋꯥꯐꯝ ꯑꯃ ꯍꯥꯏꯒꯦ꯫ ꯅꯈꯣꯏ ꯑꯅꯤ ꯍꯧꯖꯤꯛꯇꯤ ꯑꯩꯉꯣꯟꯗꯒꯤ ꯍꯦꯟꯅ ꯍꯩꯔꯕꯅꯤ꯫ ꯃꯔꯝ ꯑꯗꯨꯅ ꯑꯩꯅ ꯅꯈꯣꯏꯗ ꯇꯥꯛꯅꯤꯡꯉꯥꯏ ꯀꯔꯤꯁꯨ ꯂꯩꯇ꯭ꯔꯦ꯫ ꯑꯗꯨꯅ ꯑꯩꯅ ꯍꯩꯔꯤꯕꯁꯤꯗꯤ ꯁꯔꯨꯛ ꯇꯔꯦꯠ ꯈꯛꯇꯅꯤ꯫ ꯅꯈꯣꯏꯅ ꯍꯩꯔꯤꯕꯅ ꯅꯤꯄꯥꯟ ꯌꯧꯈ꯭ꯔꯦ꯫ ꯋꯥꯠꯍꯧꯔꯤꯕ ꯁꯔꯨꯛ ꯑꯅꯤ ꯑꯁꯤ ꯍꯩꯒꯦ ꯍꯥꯏꯔꯕꯗꯤ ꯅꯈꯣꯏ ꯑꯩꯒꯤ ꯏꯊꯛꯇ ꯂꯩꯕ ꯑꯃꯥꯏꯕ ꯑꯃꯒꯤ ꯃꯅꯥꯛꯇ ꯆꯠꯄ ꯇꯥꯕꯅꯤ꯫" "ꯑꯣꯖꯥ, ꯑꯃꯥꯏꯕ ꯑꯗꯨ ꯀꯗꯥꯏꯋꯥꯏꯗ ꯂꯩꯕꯅꯣ? ꯑꯃꯥꯏꯕ ꯑꯗꯨꯒꯤ ꯃꯅꯥꯛꯇ ꯑꯣꯖꯥꯅ ꯆꯠꯂꯒ ꯀꯔꯤꯒꯤꯗꯃꯛꯇ ꯇꯝꯗꯕꯅꯣ?" "ꯇꯥꯎ, ꯏꯆꯥ ꯁꯥ, ꯅꯈꯣꯏꯅ ꯃꯐꯝ ꯑꯗꯨꯗ ꯆꯠꯂꯨꯔꯒ ꯇꯝꯃꯨꯕ ꯍꯥꯏꯕꯁꯤꯗꯤ ꯑꯔꯥꯏꯕ ꯑꯃꯗꯤ ꯅꯠꯇ꯭ꯔꯤ꯫ ꯅꯈꯣꯏꯅ ꯁꯔꯨꯛ 10ꯒꯤ ꯆꯥꯡ ꯑꯗꯨ ꯌꯧꯅꯅꯕ ꯇꯝꯒꯦ ꯍꯥꯏꯔꯕꯗꯤ, ꯅꯈꯣꯏꯅ ꯁꯔꯨꯛ 10 ꯌꯧꯅꯅꯕ ꯇꯝꯃꯛꯄꯗ ꯃꯥꯄꯟꯗꯤ ꯃꯁꯥ ꯃꯇꯣꯝꯇꯅ ꯑꯗꯨꯃꯛ ꯌꯧꯖꯈ꯭ꯔꯒꯗꯕꯅꯤ꯫ ꯃꯥꯄꯟꯕꯨ ꯂꯥꯟꯈ꯭ꯔꯕꯗꯤ 10ꯗꯤ ꯅꯁꯥꯅ ꯏꯂꯥꯏ ꯂꯥꯏꯅ ꯑꯗꯨꯃꯛ ꯐꯪꯂꯒꯗꯕꯅꯤ꯫ ꯑꯗꯨꯕꯨ ꯏꯆꯥ ꯁꯥ, ꯍꯥꯏꯔꯤꯕ ꯃꯥꯄꯟꯒ 10ꯒ ꯑꯁꯤꯗꯤ ꯅꯈꯣꯏ ꯌꯥꯝꯅ ꯈꯨꯗꯣꯡ ꯊꯤꯅꯤꯡꯉꯥꯏꯅꯤ꯫ ꯑꯩꯁꯨ ꯃꯗꯨ ꯌꯧꯅꯅꯕꯒꯤꯗꯃꯛꯇ ꯆꯠꯂꯨꯔꯕꯅꯤ꯫ ꯑꯩꯁꯨ ꯅꯤꯄꯥꯟ ꯌꯧꯔꯝꯂꯕꯅꯤꯅꯦ꯫ ꯅꯤꯄꯥꯟ ꯌꯧꯔꯕꯒꯤ ꯇꯨꯡꯗ ꯑꯩꯁꯦ ꯅꯤꯄꯥꯟ ꯃꯄꯨꯡ ꯐꯥꯗ꯭ꯔꯤꯉꯩ 10 ꯌꯧꯅꯅꯕꯒꯤ ꯆꯠꯄꯒꯤ ꯂꯝꯕꯤ ꯑꯗꯨ, ꯃꯗꯨ ꯇꯥꯕꯗꯒꯤ ꯑꯩ ꯀꯤꯗꯨꯅ ꯇꯔꯦꯠ ꯑꯁꯤꯗ ꯑꯗꯨꯃꯛ ꯄꯟꯗꯨꯅ ꯂꯩꯍꯧꯔꯤꯕꯅꯤ꯫" "ꯑꯣ, ꯑꯗꯨꯗꯤ ꯑꯣꯖꯥ, ꯀꯔꯤ ꯀꯝꯗꯧꯕꯅꯣ ꯑꯃꯨꯛꯇ?" "ꯑꯩ ꯍꯥꯏꯒꯦ ꯇꯥꯎ꯫ ꯑꯩꯅ ꯈꯪꯕ ꯃꯈꯩ ꯅꯈꯣꯏꯗ ꯍꯥꯏꯒꯗꯧꯔꯤꯕꯅꯤ꯫ ꯑꯗꯨꯒ ꯑꯩꯅ ꯈꯪꯗꯕ ꯀꯌꯥ ꯑꯃꯁꯨ ꯂꯩꯔꯤꯕꯅꯤꯀꯣ꯫" "ꯍꯣꯏ ꯑꯣꯖꯥ, ꯍꯦꯛꯇ ꯍꯥꯏꯕꯤꯌꯨ꯫" ꯅꯈꯣꯏꯅ ꯑꯃꯥꯏꯕ ꯑꯗꯨꯒꯤ ꯃꯅꯥꯛꯇ ꯆꯠꯂꯕ ꯃꯇꯨꯡꯗ ꯑꯃꯥꯏꯕ ꯑꯗꯨꯅ ꯍꯥꯏꯔꯛꯀꯗꯧꯔꯤꯕꯁꯤ, ꯆꯤꯡꯅꯨꯡꯒꯤ ꯂꯩꯁꯥꯕꯤ ꯀꯧꯕ ꯑꯃꯥꯏꯕꯤ ꯑꯃ ꯂꯩꯔꯝꯒꯅꯤ꯫ ꯍꯥꯏꯔꯤꯕ ꯑꯃꯥꯏꯕꯤꯁꯤ ꯆꯍꯤ ꯃꯁꯤꯡ ꯌꯥꯝꯅ ꯐꯥꯖꯤꯟꯗꯨꯅ ꯆꯤꯡꯅꯨꯡ ꯑꯃꯗ ꯊꯝꯈ꯭ꯔꯕ ꯑꯗꯨꯒꯨꯝꯂꯕ ꯑꯃꯥꯏꯕꯤ ꯑꯃꯅꯤ꯫ ꯃꯍꯥꯛꯅꯅꯤ ꯉꯁꯤꯒꯤ ꯇꯥꯏꯕꯪꯄꯥꯟ ꯑꯁꯤꯗ ꯈ꯭ꯋꯥꯏꯗꯒꯤ ꯍꯦꯟꯅ ꯍꯩꯔꯦ ꯍꯥꯏꯅꯔꯤꯕ ꯁꯔꯨꯛ 10 ꯍꯥꯏꯔꯤꯕ ꯂꯥꯏꯔꯤꯛ ꯑꯁꯤ ꯃꯍꯥꯛꯅ ꯏꯔꯝꯂꯤꯕꯁꯤ꯫ ꯂꯥꯏꯔꯤꯛ ꯑꯁꯤ ꯃꯍꯥꯛꯅ ꯏꯔꯕꯒꯤ ꯇꯨꯡꯗ ꯃꯍꯥꯛ ꯃꯁꯥꯃꯛ ꯑꯁꯤ ꯌꯥꯝꯅ ꯁꯥꯊꯤꯕ, ꯇꯧꯒꯦꯇ ꯉꯝꯕ ꯑꯗꯨꯒꯨꯝꯂꯕ ꯃꯤꯁꯛ ꯑꯃ ꯑꯣꯏꯔꯛꯈꯤ꯫ ꯍꯥꯏꯔꯤꯕ ꯃꯤꯁꯛ ꯑꯗꯨ ꯑꯣꯏꯔꯛꯄꯗꯒꯤ ꯃꯍꯥꯛꯅ ꯃꯍꯩꯁꯤꯡ ꯑꯗꯨ ꯂꯥꯟꯅ ꯁꯤꯖꯤꯟꯅꯈꯤ꯫ ꯃꯗꯨꯗꯤ ꯂꯩꯀꯥꯏ ꯈꯨꯟ ꯑꯃꯗꯤ ꯆꯥꯎꯔ ꯆꯥꯎꯔꯕ ꯂꯩꯕꯥꯛ ꯀꯌꯥ ꯃꯍꯥꯛꯅ ꯃꯥꯡ ꯇꯥꯛꯍꯟꯅꯕ ꯁꯤꯟꯈꯤ꯫ ꯑꯗꯨꯝꯅ ꯃꯍꯥꯛ ꯑꯁꯦ ꯈꯣꯌꯨꯝ ꯂꯥꯏꯒ ꯄꯥꯡꯈꯛ ꯑꯣꯏꯔꯛꯄꯗꯒꯤ ꯃꯌꯥꯝꯅ ꯃꯥꯕꯨ ꯌꯥꯝꯅ ꯀꯤꯅꯈꯤ꯫ ꯃꯁꯤꯗꯒꯤꯗꯤ ꯃꯍꯥꯛꯅ ꯑꯄꯥꯝ ꯑꯄꯥꯝꯕ ꯊꯕꯛ ꯑꯗꯣ ꯇꯧ ꯍꯥꯏꯕ ꯌꯥꯗ꯭ꯔꯕꯗꯤ ꯂꯩꯕꯥꯛ ꯑꯗꯣ ꯃꯍꯥꯛꯅ ꯍꯦꯛꯇꯃꯛ ꯂꯣꯏꯁꯤꯜꯂꯤ꯫ ꯑꯗꯨꯒꯨꯝꯂꯕ ꯁꯥꯊꯤꯔꯕ ꯊꯕꯛ ꯀꯌꯥ ꯇꯧꯔꯛꯄꯗꯒꯤ ꯂꯩꯕꯥꯛ ꯀꯌꯥꯒꯤ ꯑꯃꯥꯏꯕ ꯀꯌꯥ ꯂꯥꯛꯇꯨꯅ ꯃꯍꯥꯛꯄꯨ ꯆꯤꯡꯅꯨꯡ ꯑꯗꯨꯗ ꯐꯥꯖꯤꯟꯗꯨꯅ ꯊꯝꯈꯤꯕꯅꯤ꯫ ꯑꯣꯖꯥ, ꯑꯇꯣꯞ ꯑꯇꯣꯞꯄ ꯂꯩꯕꯥꯛꯁꯤꯡꯗꯗꯤ ꯐꯥꯖꯤꯟꯗ꯭ꯔꯗꯨꯅ ꯀꯔꯤꯒꯤꯗꯃꯛꯇ ꯑꯩꯈꯣꯏꯒꯤ ꯂꯩꯕꯥꯛ ꯃꯅꯤꯄꯨꯔ ꯑꯁꯤꯗ ꯐꯥꯖꯤꯜꯂꯤꯕꯅꯣ? ꯑꯩ ꯍꯥꯏꯒꯦ ꯇꯥꯎ꯫ ꯍꯥꯏꯔꯤꯕ ꯆꯤꯡꯅꯨꯡꯒꯤ ꯂꯩꯁꯥꯕꯤ ꯍꯥꯏꯔꯤꯕ ꯃꯥꯏꯕꯤ ꯅꯨꯄꯤ ꯑꯗꯨ ꯑꯍꯥꯟꯕꯗ ꯑꯇꯣꯞ ꯑꯇꯣꯞꯄ ꯂꯩꯕꯥꯛꯁꯤꯡꯗ ꯃꯊꯪ ꯃꯊꯪ ꯂꯣꯏꯅꯃꯛ ꯐꯥꯖꯤꯜꯂꯨꯔꯕꯅꯤ꯫ ꯆꯥꯎꯔ ꯆꯥꯎꯔꯕ ꯅꯨꯡꯙꯨꯝ ꯀꯌꯥ ꯍꯨꯠ ꯍꯨꯠꯇꯨꯅ ꯁꯨꯔꯨꯡ ꯑꯗꯨꯗ ꯐꯥꯖꯤꯜꯂꯨꯔꯕꯅꯤ꯫ ꯑꯗꯨꯕꯨ ꯀꯔꯤ ꯑꯃꯠꯇ ꯀꯥꯟꯅꯕ ꯐꯪꯈꯤꯗꯦ꯫ ꯃꯍꯥꯛꯅ ꯏꯂꯥꯏ ꯂꯥꯏꯅ ꯅꯥꯟꯊꯣꯛꯄ ꯍꯦꯛꯇꯃꯛ ꯉꯝꯃꯤ꯫ ꯃꯍꯥꯛꯄꯨ ꯑꯗꯨꯝꯅ ꯍꯦꯛ ꯐꯥꯖꯤꯜꯂꯨꯔꯕꯗꯤ ꯍꯦꯛꯇꯃꯛ ꯃꯤꯁꯤ ꯅꯣꯡꯃꯗ ꯃꯁꯤꯡ ꯈꯪꯗꯅ ꯑꯋꯥꯕ ꯄꯤꯕ ꯖꯥꯠꯅꯤ꯫ ꯂꯩꯕꯥꯛ ꯑꯗꯨꯒꯤ ꯆꯥꯊꯣꯛ ꯐꯥꯎꯊꯣꯛ ꯍꯟꯊꯍꯜꯂꯅꯤ꯫ ꯂꯥꯏꯅꯥ ꯇꯤꯟꯅꯥꯅ ꯈꯨꯔꯛ ꯍꯥꯡꯉꯣꯏꯗꯧꯔꯤꯕꯅꯤ꯫ ꯃꯗꯨꯗ ꯅꯠꯇꯅ ꯀꯜꯂ ꯀꯜꯂꯕ ꯅꯣꯡꯂꯩ ꯅꯨꯡꯁꯤꯠ ꯀꯌꯥ ꯁꯤꯠꯍꯟꯗꯨꯅ ꯌꯨꯝ ꯀꯌꯥ ꯑꯃꯥꯡ ꯑꯇꯥ ꯊꯣꯛꯍꯟꯒꯗꯧꯔꯤꯕꯅꯤ꯫ ꯃꯔꯝ ꯑꯗꯨꯅ ꯑꯩꯈꯣꯏ ꯃꯌꯥꯝ ꯃꯥꯟꯅꯔꯒ ꯁꯅꯥ ꯂꯩꯕꯥꯛ ꯃꯅꯤꯄꯨꯔ ꯑꯁꯤꯗ ꯃꯍꯥꯛꯄꯨ ꯐꯥꯖꯤꯟꯗꯨꯅ ꯊꯝꯈꯤꯕꯅꯤ꯫ ꯃꯔꯝ ꯑꯗꯨꯅ ꯍꯥꯏꯔꯤꯕ ꯁꯔꯨꯛ 10 ꯑꯗꯨ ꯌꯧꯒꯦ ꯍꯥꯏꯔꯕꯗꯤ ꯆꯤꯡꯅꯨꯡꯒꯤ ꯂꯩꯁꯥꯕꯤ ꯑꯗꯨꯗꯒꯤ ꯂꯥꯏꯔꯤꯛ ꯑꯗꯨ ꯂꯧꯔꯒꯗꯕꯅꯤ꯫ ꯂꯥꯏꯔꯤꯛ ꯑꯗꯨ ꯂꯧꯕ ꯆꯪꯕ ꯃꯇꯝꯗ ꯅꯈꯣꯏꯅ ꯀꯔꯝꯕ ꯈꯨꯗꯣꯡꯊꯤꯕ ꯊꯦꯡꯅꯒꯅꯤ ꯍꯥꯏꯕꯗꯨꯗꯤ ꯑꯩ ꯍꯥꯏꯕ ꯉꯝꯗ꯭ꯔꯦ꯫ ꯃꯗꯨꯗꯤ ꯆꯠꯂꯕ ꯀꯥꯟꯗꯗ ꯈꯪꯒꯗꯕꯅꯤ꯫ ꯑꯗꯨꯕꯨ ꯂꯩꯕꯥꯛ ꯀꯌꯥꯒꯤ ꯑꯃꯥꯏꯕ ꯃꯌꯥꯝ ꯃꯥꯟꯅꯔꯒ ꯅꯝꯁꯤꯟꯈ꯭ꯔꯕ ꯑꯗꯨꯛ ꯁꯥꯊꯤꯈ꯭ꯔꯕ ꯂꯥꯏ ꯑꯣꯏ ꯃꯤ ꯑꯣꯏ ꯇꯧꯈ꯭ꯔꯕ ꯁꯤꯕ ꯅꯥꯏꯗ꯭ꯔꯕ ꯃꯤ ꯑꯗꯨꯕꯨ ꯅꯈꯣꯏꯅ ꯎꯅꯔꯨꯕ ꯍꯥꯏꯕꯁꯤꯗꯤ ꯊꯋꯥꯏ ꯃꯥꯡꯖꯕ ꯍꯥꯏꯕꯁꯤꯃꯗꯤ ꯏꯁꯣꯏ ꯁꯣꯏꯗꯅ ꯑꯗꯨꯃꯛ ꯇꯥꯔꯒꯗꯕꯅꯤ꯫ ꯃꯔꯝ ꯑꯗꯨꯒꯤ ꯑꯩ ꯀꯤꯗꯅ ꯆꯠꯈꯤꯗꯕꯅꯤꯅꯦ꯫ ꯑꯗꯨꯕꯨ ꯑꯣꯖꯥ, ꯍꯥꯏꯔꯤꯕ ꯂꯩꯁꯥꯕꯤꯗꯨ ꯃꯌꯥꯝꯅ ꯃꯥꯟꯅꯔꯒ ꯍꯥꯠꯇꯣꯛꯄ, ꯍꯥꯏꯗꯤ ꯃꯉꯛ ꯀꯛꯂꯒꯕꯨ ꯑꯣꯏꯔꯣ, ꯊꯥꯡꯅ ꯌꯥꯜꯂꯒꯕꯨ ꯑꯣꯏꯔꯣ, ꯃꯩ ꯊꯥꯗꯨꯅꯕꯨ ꯑꯣꯏꯔꯣ, ꯍꯥꯠꯇꯣꯛꯈꯤꯕꯗꯤ ꯌꯥꯗꯕ꯭ꯔꯣ? ꯍꯣꯏ, ꯃꯗꯨ ꯑꯩꯈꯣꯏꯅ ꯀꯌꯥꯔꯛ ꯍꯟꯅ ꯇꯧꯈ꯭ꯔꯕꯅꯤ꯫ ꯆꯥꯛ ꯀꯧꯗꯨꯅ ꯃꯍꯥꯛꯄꯨ ꯌꯨꯝ ꯑꯃꯗ ꯍꯣꯏꯖꯤꯟꯗꯨꯅ ꯑꯃꯥꯏꯕ ꯃꯌꯥꯝꯅ ꯃꯩ ꯊꯥꯗꯨꯅ ꯍꯥꯠꯈꯤ꯫ ꯑꯗꯨꯕꯨ ꯃꯍꯥꯛꯇꯤ ꯃꯩꯅ ꯐꯥꯎꯕ ꯁꯣꯛꯄ ꯉꯝꯗꯕꯅꯤ꯫ ꯃꯍꯥꯛꯄꯨ ꯂꯩꯔꯤꯕ ꯌꯨꯝ ꯑꯗꯨ ꯃꯩ ꯆꯥꯛꯎ ꯍꯥꯏꯕ ꯁꯨꯌꯥ ꯌꯥꯗꯦ꯫ ꯃꯩ ꯍꯧꯒꯟꯈ꯭ꯔꯕ ꯘꯤ ꯊꯥꯎ ꯃꯌꯥꯝ ꯑꯃ ꯍꯩꯖꯤꯜꯂꯕ ꯐꯥꯎꯕꯗ ꯃꯩ ꯆꯥꯛꯎ ꯍꯥꯏꯕ ꯌꯥꯈꯤꯗꯕ ꯅꯨꯄꯤꯅꯤ꯫ ꯑꯗꯨꯝꯅ ꯍꯦꯛ ꯇꯧꯔꯨꯕꯗ ꯑꯃꯥꯏꯕ ꯃꯁꯤꯡ ꯈꯪꯗꯅ ꯁꯤꯒꯗꯧꯔꯤꯕꯅꯤ꯫ ꯃꯔꯝ ꯑꯗꯨꯅ ꯃꯍꯥꯛꯄꯨ ꯐꯥꯖꯤꯜꯂꯒ ꯑꯣꯏꯅ, ꯄꯨꯟꯁꯤꯜꯂꯒ ꯑꯣꯏꯅ ꯃꯍꯥꯛ ꯍꯧꯖꯤꯛ ꯍꯧꯖꯤꯛꯁꯨ ꯊꯝꯗꯨꯅ ꯂꯩꯔꯤꯕꯅꯤ꯫ ꯑꯣ, ꯑꯗꯨꯗꯤ ꯑꯣꯖꯥ, ꯃꯥꯅ ꯄꯥꯔꯤꯕ ꯂꯥꯏꯔꯤꯛ ꯑꯗꯨ ꯃꯁꯥꯅ ꯏꯖꯕꯅꯤ ꯍꯥꯏꯕ? ꯃꯗꯨ ꯃꯁꯥꯅ ꯏꯖꯕꯅꯤ꯫ ꯂꯥꯏꯔꯤꯛ ꯑꯗꯨ ꯑꯃꯥꯡ ꯑꯇꯥ ꯂꯩꯇ꯭ꯔꯕ ꯂꯥꯏꯔꯤꯛꯅꯤ꯫ ꯂꯥꯏꯔꯤꯛ ꯑꯗꯨ ꯃꯍꯥꯛꯅ ꯁꯔꯒꯗ ꯆꯠꯂꯒ ꯁꯔꯒꯗ ꯂꯩꯕ ꯆꯦꯅꯥꯁꯤꯡꯅ ꯏꯗꯨꯅ ꯄꯨꯔꯛꯈꯤꯕꯅꯤ꯫ ꯆꯦꯅꯥꯁꯤꯡ ꯑꯗꯨ ꯃꯐꯝ ꯑꯁꯤꯗ ꯐꯪꯕ ꯆꯦꯅꯥ ꯑꯃꯠꯇ ꯅꯠꯇꯦ꯫ ꯃꯥꯒꯤ ꯑꯌꯥꯕ ꯌꯥꯎꯗ꯭ꯔꯕꯗꯤ ꯂꯥꯏꯔꯤꯛ ꯑꯗꯨꯗ ꯀꯔꯤꯒꯨꯝꯕ ꯃꯌꯦꯛ ꯑꯃꯠꯇ ꯏꯔꯛꯂꯣꯏꯗꯧꯔꯤꯕꯅꯤ꯫ ꯃꯍꯥꯛꯀꯤ ꯑꯌꯥꯕ ꯌꯥꯎꯔꯕ ꯃꯇꯝ ꯈꯛꯇꯗ ꯂꯥꯏꯔꯤꯛꯁꯤꯡ ꯑꯗꯨꯗ ꯃꯍꯥꯛꯅ ꯏꯈꯤꯕ ꯂꯥꯏꯔꯣꯟ, ꯂꯥꯏꯋꯥ ꯑꯃꯗꯤ ꯃꯍꯩ ꯄꯨꯝꯅꯃꯛ ꯏꯔꯛꯀꯗꯧꯔꯤꯕꯅꯤ꯫ ꯑꯣ, ꯑꯗꯨꯗꯤ ꯑꯣꯖꯥ, ꯑꯩꯈꯣꯏ ꯀꯔꯝꯅ ꯇꯧꯒꯅꯤ? ꯑꯣ, ꯑꯗꯨꯝꯅ ꯄꯨꯛꯅꯤꯡ ꯁꯣꯟꯊꯔꯕꯗꯤ ꯌꯥꯔꯔꯣꯏꯅꯤ꯫ ꯅꯈꯣꯏꯅ ꯆꯤꯡꯅꯨꯡꯒꯤ ꯂꯩꯁꯥꯕꯤ ꯑꯗꯨ ꯎꯅꯒꯦ ꯈꯜꯂꯤꯕ ꯅꯠꯇ꯭ꯔꯣ? ꯍꯣꯏ, ꯑꯣꯖꯥ, ꯑꯗꯨꯕꯨꯗꯤ ꯈꯟꯖꯩ꯫ ꯃꯗꯨ ꯈꯜꯂꯕꯗꯤ ꯅꯈꯣꯏꯅ ꯑꯩꯅ ꯍꯥꯏꯒꯗꯧꯔꯤꯕ ꯑꯃꯥꯏꯕ ꯑꯁꯤꯒꯤ ꯃꯅꯥꯛꯇ ꯆꯠꯂꯨ, ꯑꯗꯨꯒ ꯀꯔꯤ ꯀꯝꯗꯧꯔꯒ ꯆꯤꯡꯅꯨꯡꯒꯤ ꯂꯩꯁꯥꯕꯤ ꯑꯗꯨ ꯎꯅꯒꯗꯒꯦ ꯍꯥꯏꯕꯗꯣ ꯅꯍꯥꯛꯅ ꯍꯪꯂꯨꯒꯗꯕꯅꯤ꯫ ꯅꯈꯣꯏꯅ, ꯑꯣꯖꯥ, ꯃꯥꯗꯤ ꯃꯇꯧ ꯀꯔꯝꯅ ꯆꯤꯡꯅꯨꯡꯒꯤ ꯂꯩꯁꯥꯕꯤ ꯑꯃ ꯂꯩ ꯍꯥꯏꯕꯁꯤ ꯈꯪꯂꯤꯕꯅꯣ? ꯃꯍꯥꯛ ꯃꯃꯥꯡꯉꯩꯗ ꯍꯥꯟꯅꯅ ꯆꯤꯡꯅꯨꯡꯒꯤ ꯂꯩꯁꯥꯕꯤ ꯑꯗꯨ ꯎꯅꯈ꯭ꯔꯦ ꯍꯥꯏ꯫ ꯑꯗꯨꯕꯨ ꯆꯤꯡꯅꯨꯡꯒꯤ ꯂꯩꯁꯥꯕꯤ ꯑꯗꯨꯒ ꯃꯍꯥꯛꯀ ꯎꯅꯔꯕꯁꯨ ꯂꯥꯏꯔꯤꯛ ꯑꯗꯨꯒꯤ ꯃꯇꯥꯡꯗ ꯋꯥꯔꯤꯗꯤ ꯁꯥꯟꯅꯔꯛꯈꯤꯗꯦ꯫ ꯆꯨꯝꯅꯈꯛꯀꯤ ꯂꯩ ꯂꯩꯇꯦ ꯍꯥꯏꯕꯗꯨ ꯈꯪꯗꯣꯛꯅꯕꯒꯤꯗꯃꯛꯇ ꯃꯍꯥꯛ ꯆꯠꯂꯨꯕꯅꯤ꯫ ꯑꯗꯨꯕꯨ ꯈꯣꯡꯆꯠ ꯑꯗꯨꯗ ꯃꯍꯥꯛꯀꯤ ꯄꯨꯟꯁꯤ ꯑꯗꯣ ꯌꯥꯝꯅ ꯈꯨꯗꯣꯡꯊꯤꯕ ꯑꯃꯗꯤ ꯑꯋꯥ ꯑꯅꯥ ꯃꯌꯥꯝ ꯑꯃ ꯅꯪꯈꯤꯕꯅ ꯃꯔꯝ ꯑꯣꯏꯔꯒ ꯍꯧꯖꯤꯛ ꯃꯍꯥꯛ ꯍꯧꯒꯠ ꯀꯥꯡꯈꯠꯄꯗ ꯈꯔ ꯋꯥꯅ ꯊꯣꯛꯅ ꯃꯤꯃꯥꯟꯅꯗꯅ ꯍꯤꯡꯂꯤꯕꯅꯤ꯫ ꯃꯍꯥꯛꯀꯤ ꯃꯃꯤꯠ ꯅꯥꯀꯟ ꯅꯥꯝꯃꯁꯨ ꯆꯤꯡꯅꯨꯡꯒꯤ ꯂꯩꯁꯥꯕꯤ ꯑꯗꯨꯅ ꯀꯣꯠꯊꯣꯛꯄꯗꯒꯤ ꯇꯥꯡꯈ꯭ꯔꯕꯅꯤ꯫" "ꯑꯦ, ꯀꯔꯤ ꯍꯥꯏꯕ? ꯃꯤꯠ ꯀꯣꯠꯂꯦ ꯍꯥꯏꯕ?" "ꯆꯤꯡꯅꯨꯡꯒꯤ ꯂꯩꯁꯥꯕꯤ ꯍꯥꯏꯁꯤꯕꯨ ꯃꯄꯥꯡꯒꯜ ꯌꯥꯝꯅ ꯀꯟꯕ ꯖꯥꯠꯂꯥ? ꯃꯥꯗꯤ ꯃꯇꯧ ꯀꯔꯝꯅ?" "ꯑꯩ ꯍꯥꯏꯒꯦ, ꯃꯨꯟꯅ ꯇꯥꯎ꯫ ꯃꯍꯥꯛꯇꯤ ꯑꯣꯟꯅꯤꯡꯕꯗ ꯑꯣꯟꯕ ꯉꯝꯃꯤ꯫ ꯀꯔꯤꯁꯨ ꯅꯠꯇꯕꯗ ꯍꯤꯡꯆꯥꯕꯤ ꯑꯣꯟꯕꯁꯨ ꯉꯝꯃꯤ, ꯑꯗꯨꯒ ꯀꯛꯆꯦꯡ ꯑꯣꯟꯕꯁꯨ ꯉꯝꯃꯤ꯫ ꯄꯤꯛꯂ ꯄꯤꯛꯂꯕ ꯑꯩꯈꯣꯏ ꯇꯥꯏꯕꯪ ꯃꯤꯒꯤ ꯃꯤꯑꯣꯏꯕꯅ ꯐꯥꯎꯕ ꯎꯕ ꯉꯝꯗ꯭ꯔꯕ ꯃꯍꯤꯛ ꯑꯣꯟꯕꯁꯨ ꯉꯝꯂꯤꯕꯅꯤ꯫ ꯃꯔꯝ ꯑꯗꯨꯅ ꯃꯍꯥꯛ ꯐꯥꯖꯤꯟꯕꯁꯤ ꯑꯔꯥꯏꯕ ꯑꯃ ꯅꯠꯇꯦ꯫ ꯑꯗꯨꯕꯨ ꯍꯧꯖꯤꯛꯇꯤ ꯃꯍꯥꯛ ꯐꯥꯖꯤꯟꯗꯨꯅ ꯂꯩꯔꯤꯕꯅꯤ꯫ ꯆꯍꯤ ꯀꯌꯥ ꯆꯥꯗ ꯊꯛꯇꯅ ꯂꯩꯔꯛꯄꯒꯤ ꯅꯈꯣꯏꯕꯨ ꯍꯦꯛ ꯎꯕꯗ ꯑꯔꯥꯝ ꯈꯧꯔꯥꯡꯕꯅ ꯍꯦꯟꯃꯟꯈꯤꯕꯗ ꯅꯈꯣꯏꯒꯤ ꯋꯥ ꯑꯃꯠꯇ ꯇꯥꯗꯅ ꯅꯈꯣꯏꯕꯨ ꯁꯦꯒꯥꯏꯗꯨꯅ ꯆꯥꯈꯤꯒꯗ꯭ꯔꯥ ꯍꯥꯏꯕꯁꯦ ꯑꯩꯒꯤ ꯆꯤꯡꯅꯕꯅꯤꯀꯣ꯫ ꯃꯔꯝ ꯑꯗꯨꯅ ꯊꯕꯛ ꯑꯗꯨ ꯇꯧꯗ꯭ꯔꯤꯉꯩꯗ ꯅꯈꯣꯏ ꯌꯥꯝꯅ ꯃꯨꯟꯅ ꯈꯟꯅꯒꯗꯕꯅꯤ꯫" "ꯑꯣꯖꯥ, ꯑꯩꯈꯣꯏ ꯌꯥꯝꯅ ꯃꯨꯟꯅꯗꯤ ꯈꯟꯅꯖꯔꯦ, ꯑꯗꯨꯕꯨ ꯑꯣꯖꯥꯅ ꯍꯥꯏꯔꯤꯕ ꯊꯕꯛ ꯑꯁꯤꯗꯤ ꯑꯣꯟꯊꯣꯛꯅ ꯀꯤꯈ꯭ꯔꯦꯗ꯫" "ꯀꯤꯒꯗꯕꯅꯤ꯫ ꯊꯕꯛ ꯍꯥꯏꯕꯁꯤꯗꯤ ꯀꯤꯅ ꯍꯪꯒꯣꯏꯅ ꯂꯣꯏꯅꯒꯗꯕꯅꯤ꯫ ꯐꯔꯦ, ꯑꯣꯖꯥ ꯑꯗꯨꯒꯤ ꯂꯩꯐꯝ ꯑꯗꯨ ꯑꯩ ꯉꯁꯤ ꯅꯈꯣꯏꯗ ꯇꯥꯛꯂꯒꯦꯀꯣ꯫ ꯑꯗꯨꯒ ꯍꯌꯦꯡꯗꯒꯤꯗꯤ ꯅꯈꯣꯏ ꯑꯣꯖꯥ ꯑꯗꯨꯒꯤ ꯃꯅꯥꯛꯇ ꯑꯣꯏꯅ ꯆꯠꯂꯨ꯫ ꯑꯗꯨꯒ ꯑꯩꯒꯤ ꯑꯣꯏꯅꯗꯤ ꯇꯥꯛꯄꯤ ꯇꯝꯕꯤꯕ ꯄꯨꯝꯅꯃꯛ ꯂꯣꯏꯔꯦ꯫ ꯆꯤꯊ ꯅꯥꯟꯗꯧꯕ ꯈꯨꯗꯤꯡꯃꯛ ꯅꯈꯣꯏꯗ ꯑꯩꯅꯁꯨ ꯂꯣꯏꯅꯃꯛ ꯇꯥꯛꯈ꯭ꯔꯕꯅꯤ꯫ ꯑꯗꯨꯅ ꯑꯩꯒꯤ ꯑꯈꯥꯛꯄ ꯂꯩꯇꯅ ꯅꯈꯣꯏꯗ ꯂꯣꯏꯅꯃꯛ ꯇꯥꯛꯊꯣꯛꯂꯕꯅꯤꯀꯣ꯫" "ꯑꯣꯖꯥ, ꯌꯥꯝꯅ ꯅꯨꯡꯉꯥꯏꯖꯔꯦ꯫ ꯑꯣꯖꯥꯅ ꯑꯁꯨꯝꯅ ꯊꯃꯣꯏ ꯁꯦꯡꯅ ꯇꯥꯛꯄꯤ ꯇꯝꯕꯤꯕ ꯑꯁꯤꯅ ꯑꯩꯈꯣꯏ ꯉꯁꯤꯒꯤ ꯊꯥꯛ ꯑꯁꯦ ꯌꯧꯕ ꯉꯝꯖꯔꯤꯕꯅꯤ꯫ ꯑꯗꯨꯗꯤ ꯑꯣꯖꯥ, ꯑꯩꯈꯣꯏ ꯉꯁꯤꯒꯤꯗꯤ ꯑꯃꯨꯛ ꯍꯟꯖꯈ꯭ꯔꯒꯦ꯫" "ꯍꯣꯏ, ꯍꯣꯏ, ꯍꯣꯏ, ꯍꯜꯂꯣ, ꯍꯜꯂꯣ꯫ ꯑꯗꯨ ꯑꯣꯖꯥ, ꯑꯣꯖꯥꯒꯤ ꯁꯦꯟꯐꯝ ꯑꯃꯥꯏꯕ ꯇꯝꯕꯒꯤ ꯃꯃꯜ ꯑꯁꯤꯕꯨ?" "ꯍꯥꯏ, ꯀꯔꯤꯒꯤ ꯃꯃꯜꯅꯣꯅꯦ? ꯅꯈꯣꯏꯅ ꯀꯔꯤꯒꯨꯝꯕ ꯂꯥꯏꯕꯛ ꯐꯗꯨꯅ ꯂꯥꯏꯔꯤꯛ ꯑꯗꯨ ꯐꯪꯂꯛꯂꯕꯗꯤ ꯑꯩꯕꯨꯁꯨ ꯈꯔ ꯌꯦꯡꯍꯜꯂꯨꯀꯣ꯫" "ꯑꯦ, ꯑꯣꯖꯥ, ꯑꯗꯨꯒꯤꯗꯤ ꯑꯩꯈꯣꯏ ꯁꯣꯏꯗꯅ ꯑꯣꯖꯥꯒꯤ ꯅꯥꯛꯇ ꯄꯨꯔꯛꯂꯒꯅꯦ, ꯀꯔꯤ ꯀꯝꯗꯧꯁꯤꯒꯦ ꯍꯥꯏꯕꯗꯣ ꯇꯥꯟꯅꯖꯒꯗꯧꯔꯤꯕꯅꯤ꯫" "ꯐꯔꯦ, ꯐꯔꯦ, ꯅꯣꯏꯅ ꯍꯥꯏꯅꯈꯤꯕ ꯋꯥꯐꯝ ꯑꯗꯨꯗ ꯁꯣꯏꯅꯒꯨꯝꯁꯤ꯫ ꯆꯠꯂꯣ, ꯆꯠꯂꯣ, ꯆꯠꯂꯣ꯫" ꯑꯁꯨꯝꯅ ꯑꯃꯥꯏꯕ ꯈꯥ ꯉꯥꯟꯕꯅ ꯋꯥꯀꯨꯖꯥꯝꯕ ꯑꯃꯗꯤ ꯀꯣꯖꯤ ꯈꯦꯝꯕ ꯃꯈꯣꯏ ꯑꯅꯤꯕꯨ ꯃꯍꯥꯛꯀꯤ ꯌꯨꯝꯗꯒꯤ ꯊꯣꯛꯍꯜꯂꯛꯈꯤ꯫ ꯃꯁꯤꯗꯒꯤꯗꯤ ꯋꯥꯀꯨꯖꯥꯝꯕ ꯑꯃꯗꯤ ꯀꯣꯖꯤ ꯈꯦꯝꯕꯅ ꯍꯧꯖꯤꯛ ꯑꯃꯥꯏꯕ ꯑꯗꯨꯅ ꯄꯤꯔꯛꯂꯤꯕ ꯂꯩꯐꯝ ꯑꯗꯣ ꯀꯗꯥꯏꯗ ꯆꯠꯂꯒ ꯊꯤꯒꯗꯧꯔꯤꯕꯅꯣ ꯍꯥꯏꯗꯨꯅ ꯃꯈꯣꯏ ꯃꯊꯥ ꯌꯥꯝꯅ ꯁꯥꯔꯝꯃꯤ꯫ ꯃꯔꯝꯗꯤ ꯑꯃꯥꯏꯕ ꯈꯥ ꯉꯥꯟꯕꯅ ꯄꯤꯔꯛꯂꯤꯕ ꯂꯩꯐꯝ ꯑꯗꯨꯗꯤ ꯃꯈꯣꯏꯅ ꯑꯃꯨꯛꯇ ꯐꯥꯎꯕ ꯈꯪꯗꯕ ꯃꯐꯝꯅꯤ꯫ ꯃꯁꯤꯗꯒꯤꯗꯤ ꯃꯈꯣꯏ ꯑꯅꯤ ꯃꯊꯥ ꯁꯥꯅ ꯁꯥꯅ ꯑꯁꯨꯝ ꯂꯥꯛꯄꯅ ꯃꯌꯨꯝ ꯌꯧꯁꯤꯟꯅꯔꯛꯂꯤ꯫ ꯃꯈꯣꯏ ꯑꯅꯤ ꯌꯨꯝꯗꯒ ꯑꯃꯠꯇ ꯆꯪꯗꯦ, ꯖꯒꯥ ꯑꯃꯗ ꯐꯝꯂꯒ ꯋꯥꯔꯤ ꯁꯥꯟꯅꯔꯤ꯫ "ꯏꯇꯥꯎ, ꯃꯁꯤꯒꯤ ꯇꯥꯛꯂꯛꯂꯤꯕ ꯂꯩꯐꯝ ꯑꯁꯤꯗꯤ ꯑꯃꯨꯛꯇ ꯐꯥꯎꯕ ꯈꯪꯗꯦ꯫ ꯀꯗꯥꯏꯗꯅꯣꯅꯦ ꯑꯩꯈꯣꯏꯅ ꯆꯠꯂꯒ ꯊꯤꯒꯗꯧꯔꯤꯕꯁꯤꯕꯣ?" "ꯏꯇꯥꯎ, ꯂꯩꯕꯥꯛ ꯆꯥꯎꯏ꯫ ꯃꯤ ꯈꯨꯗꯤꯡꯃꯛ ꯍꯪ ꯍꯪꯗꯅ ꯊꯤꯔꯒ ꯂꯣꯏꯔꯦ, ꯀꯩꯗꯧꯔꯒꯦ ꯑꯗꯨꯕꯣ? ꯅꯠꯇ꯭ꯔꯒꯁꯨ ꯑꯩꯈꯣꯏꯅ ꯈꯪꯗ ꯈꯪꯗ꯭ꯔꯒꯅ ꯑꯣꯖꯥ ꯈꯥ ꯉꯥꯟꯕꯒꯤ ꯃꯅꯥꯛꯇ ꯆꯠꯂꯒ ꯍꯪꯅꯕꯁꯨ ꯌꯥꯏ꯫" "ꯍꯣꯏ꯫ ꯉꯥꯏꯈꯣ, ꯆꯦꯅꯥ ꯑꯁꯤꯗ ꯏꯔꯛꯂꯤꯕꯁꯤꯕꯨ ꯑꯃꯥꯏꯕ ꯑꯗꯨꯒꯤ ꯃꯃꯤꯡꯅ ꯂꯨꯋꯥꯡ ꯄꯨꯟꯁꯤꯕ, ꯑꯗꯨꯒ ꯃꯩꯔꯥꯟꯕꯤ ꯈꯨꯡꯒꯪ꯫ ꯏꯇꯥꯎ, ꯃꯩꯔꯥꯟꯕꯤ ꯈꯨꯡꯒꯪꯁꯤ ꯑꯩꯅ ꯉꯍꯥꯟꯋꯥꯏꯗ ꯇꯥꯈꯤꯒꯨꯝ ꯇꯧꯔꯤ꯫" "ꯍꯥ? ꯏꯇꯥꯎꯗꯤ ꯀꯃꯥꯏꯅ ꯇꯥꯔꯤꯕ?" "ꯉꯍꯥꯟꯋꯥꯏ ꯑꯩꯈꯣꯏꯅ ꯂꯥꯏꯒꯤ ꯊꯧꯒꯜ ꯇꯧꯕ ꯆꯠꯄꯗ ꯃꯩꯔꯥꯟꯕꯤ ꯈꯨꯡꯒꯪꯗꯒꯤ ꯄꯥꯔꯇꯣꯟ ꯂꯥꯛꯏ, ꯂꯝ ꯂꯥꯞꯄꯤ, ꯆꯠꯄ ꯉꯝꯃꯣꯏ ꯍꯥꯏꯗꯅ ꯍꯥꯏꯅꯈꯤꯕ ꯑꯃ ꯂꯩꯔꯤꯕꯅꯤ꯫" "ꯑꯣ, ꯑꯗꯨꯗꯤ ꯏꯇꯥꯎꯅ ꯇꯥꯔꯤꯕꯁꯤꯗꯤ ꯃꯃꯤ ꯁꯥꯃꯤ ꯇꯥꯕꯅꯤ, ꯆꯠꯄ ꯉꯝꯒꯗꯕꯗꯤ ꯅꯠꯇꯦꯅꯦ꯫" "ꯍꯣꯏ, ꯑꯗꯨꯕꯨꯗꯤ ꯆꯨꯝꯕ, ꯑꯗꯨꯕꯨ ꯃꯁꯦ ꯂꯩꯗꯤ ꯂꯩ꯫ ꯐꯔꯦ ꯏꯇꯥꯎ, ꯑꯩꯈꯣꯏ ꯃꯤꯁꯤꯡꯗ, ꯍꯥꯏꯕꯗꯤ ꯑꯍꯜꯁꯤꯡꯗ ꯈꯔ ꯍꯪꯉꯁꯤ, ꯑꯗꯨꯗꯨꯒ ꯑꯩꯈꯣꯏ ꯆꯠꯅꯅꯕ ꯇꯧꯁꯤ꯫ ꯐꯪꯗ꯭ꯔ ꯐꯪꯗ꯭ꯔꯒꯅ ꯑꯣꯖꯥ ꯈꯥ ꯉꯥꯟꯕꯗ ꯍꯪꯂꯒ ꯂꯣꯏꯔꯦ, ꯀꯩꯗꯧꯔꯒꯦ?" "ꯍꯣꯏ ꯏꯇꯥꯎ, ꯂꯨꯋꯥꯡ ꯄꯨꯟꯁꯤꯕ ꯍꯥꯏꯁꯤ, ꯄꯨꯟꯁꯤꯕ ꯍꯥꯏꯁꯤꯅ ꯃꯃꯤꯡ ꯃꯥꯜꯂꯤ, ꯑꯗꯨꯒ ꯂꯨꯋꯥꯡ ꯍꯥꯏꯁꯤꯅ ꯃꯍꯥꯛꯁꯤ ꯂꯨꯋꯥꯡ ꯁꯂꯥꯏ ꯑꯣꯏꯔꯝꯗꯧꯕ ꯃꯥꯜꯂꯤ꯫" "ꯍꯣꯏ ꯏꯇꯥꯎ, ꯑꯃꯕꯨ ꯑꯣꯏꯔꯦ, ꯑꯃꯕꯨ ꯑꯣꯏꯔꯦ, ꯑꯩꯈꯣꯏ ꯃꯁꯦ ꯊꯤꯗꯕ ꯌꯥꯗꯕꯅꯤ꯫ ꯑꯗꯣ ꯉꯥꯏꯈꯣꯅꯦ, ꯀꯩꯗꯧꯉꯩꯗꯒꯤ ꯊꯤꯁꯦ ꯍꯥꯏꯔꯤꯕꯅꯣ?" "ꯉꯁꯤꯒꯤꯗꯤ ꯌꯥꯔꯔꯣꯏ꯫ ꯍꯌꯦꯡ ꯑꯌꯨꯛꯇꯣ ꯃꯗꯨꯗꯒꯤ ꯍꯦꯛꯇ ꯊꯣꯛꯂꯛꯑꯣ꯫ ꯑꯩꯅꯁꯨ ꯑꯈꯪꯕ ꯃꯤ ꯈꯔ ꯃꯈꯩꯗ ꯂꯣꯏꯅꯃꯛ ꯍꯪꯒꯦ꯫ ꯂꯝ ꯌꯥꯝꯅ ꯆꯠꯄ, ꯂꯥꯡꯐꯩ ꯌꯥꯝꯅ ꯆꯠꯄ ꯑꯩꯒꯤ ꯃꯔꯨꯞ ꯃꯌꯥꯝ ꯑꯃ ꯂꯩ, ꯃꯈꯣꯏꯗꯁꯨ ꯍꯪꯉꯛꯀꯦ꯫" "ꯐꯔꯦ ꯏꯇꯥꯎ, ꯑꯗꯨꯗꯤ ꯑꯩꯁꯨ ꯌꯨꯝꯗ ꯍꯟꯈ꯭ꯔꯒꯦ꯫ ꯏꯇꯥꯎꯁꯨ ꯌꯨꯝꯗ ꯍꯟꯕꯤꯔꯣꯀꯣ꯫" ꯑꯁꯨꯝꯅ ꯍꯥꯏꯅꯔꯗꯨꯅ ꯋꯥꯀꯨꯖꯥꯝꯕ ꯑꯃꯗꯤ ꯀꯣꯖꯤ ꯈꯦꯝꯕ ꯃꯈꯣꯏ ꯑꯅꯤꯗꯣ ꯃꯌꯨꯝ ꯃꯌꯨꯝꯗ ꯍꯟꯅꯈ꯭ꯔꯤ꯫ ꯃꯇꯝꯗꯨ ꯑꯌꯨꯛꯀꯤ ꯄꯨꯡ 10ꯃꯨꯛ ꯇꯥꯔꯕꯅꯤ꯫ ꯀꯣꯖꯤ ꯈꯦꯝꯕ ꯌꯨꯝꯂꯣꯝꯗ ꯁꯥꯏꯀꯜ ꯑꯗꯣ ꯄꯔꯞ ꯄꯔꯞ ꯊꯧꯖꯤꯜꯂꯛꯏ꯫ ꯃꯇꯝ ꯑꯗꯨꯗ ꯃꯍꯥꯛꯀꯤ ꯅꯨꯄꯤꯅ ꯁꯨꯃꯥꯡꯗ ꯆꯥꯛ ꯊꯣꯡꯅꯅꯕꯒꯤ ꯏꯔꯨꯖꯔꯨꯔꯒ ꯐꯤ ꯐꯧꯔꯤꯕꯗꯨ ꯃꯍꯥꯛꯅ ꯎꯏ꯫ ꯃꯗꯨ ꯎꯕꯗ ꯀꯣꯖꯤ ꯈꯦꯝꯕꯅ, "ꯑꯦ, ꯅꯪꯕꯨ ꯍꯧꯖꯤꯛ ꯐꯥꯎꯕ ꯆꯥꯛ ꯊꯣꯡꯗ꯭ꯔꯤꯕ꯭ꯔꯥꯅꯦ?" "ꯍꯩꯃꯥ, ꯀꯔꯤꯅꯣ, ꯄꯨꯡ 10 ꯇꯥꯕꯗ ꯉꯥꯏꯔꯤꯌꯦ, ꯀꯃꯥꯏ ꯆꯥꯛ ꯊꯣꯡꯗꯣꯏꯅꯣ?" "ꯍꯣꯏꯗ, ꯍꯣꯏꯗ, ꯁꯨꯝ ꯍꯪꯕꯅꯤ꯫ ꯂꯥꯎ, ꯂꯥꯎ, ꯂꯥꯎ꯫ ꯉꯥꯏꯈꯣ, ꯀꯔꯤ ꯏꯟꯖꯥꯡ ꯊꯣꯡꯗꯣꯏꯅꯣꯅꯦ ꯅꯪꯕꯣ?" "ꯀꯣꯕꯤ ꯂꯩ ꯈꯔ ꯂꯩꯔꯤꯕꯗꯨ ꯍꯦꯛꯇ ꯊꯣꯡꯖꯤꯜꯂꯒꯦ꯫" "ꯍꯣꯏꯗ, ꯍꯣꯏꯗ꯫ "ꯁꯦ, ꯁꯦ, ꯑꯩ ꯍꯤꯡꯒꯣꯜ ꯈꯔꯗ ꯁꯨꯔꯨꯈꯤꯒꯦ꯫ ꯑꯩꯅ ꯍꯟꯖꯤꯜꯂꯛꯄꯗ ꯆꯥꯛ ꯂꯣꯏꯔꯝꯃꯣ, ꯑꯩ ꯆꯥꯛ ꯂꯥꯝꯃꯦꯀꯣ꯫" ꯑꯁꯨꯝꯅ ꯍꯥꯏꯔꯝꯂꯒ ꯀꯣꯏꯖꯤ ꯈꯦꯝꯕ ꯏꯪꯈꯣꯜꯂꯣꯝꯗ ꯄꯔꯞ ꯄꯔꯞ ꯊꯣꯛꯈꯤ꯫ ꯃꯁꯤꯗꯒꯤꯗꯤ ꯃꯍꯥꯛꯅ ꯍꯤꯡꯒꯣꯜ ꯊꯕꯛ ꯁꯨꯅ ꯁꯨꯅ ꯋꯥꯈꯜ ꯇꯧꯏ꯫ "ꯑꯩꯕꯨ ꯆꯤꯡꯅꯨꯡꯒꯤ ꯂꯩꯁꯥꯕꯤ ꯍꯥꯏꯔꯤꯕ ꯃꯥꯏꯕꯤ ꯑꯗꯨꯒꯤ ꯃꯅꯥꯛꯇ ꯆꯠꯂꯒꯨꯝꯁꯤꯔꯅꯦ? ꯅꯨꯡꯁꯤꯈ꯭ꯔꯕ ꯑꯩꯒꯤ ꯅꯨꯄꯤ ꯑꯃꯗꯤ ꯏꯆꯥꯁꯤꯡꯁꯤ ꯎꯅꯕ ꯐꯪꯗꯅ ꯁꯤꯈ꯭ꯔꯕꯗꯤ ꯑꯣꯟꯊꯣꯛꯅ ꯅꯨꯡꯉꯥꯏꯔꯣꯏꯗꯧꯔꯤꯗ꯭ꯔꯥ? ꯑꯩ ꯍꯩꯕꯒꯤ ꯃꯇꯤꯛ ꯆꯥꯅ ꯍꯩꯔꯦ꯫ ꯑꯩꯅ ꯉꯝꯗꯕ ꯊꯕꯛꯄꯨ ꯏꯔꯩ ꯂꯩꯁꯤꯜꯂꯛꯇ꯭ꯔꯦꯅꯦ꯫ ꯍꯦꯟꯅ ꯃꯍꯩ ꯇꯝꯕ ꯄꯥꯝꯕ꯭ꯔꯥ ꯍꯥꯏꯕꯕꯨ ꯊꯋꯥꯏ ꯃꯥꯡꯗꯨꯅ ꯇꯣꯛꯀꯗꯧꯔꯤꯕ ꯖꯥꯠꯂꯥ? ꯋꯥꯐꯝ ꯑꯁꯤ ꯑꯩꯅ ꯑꯩꯒꯤ ꯃꯔꯨꯞ ꯋꯥꯀꯨ ꯖꯥꯝꯕꯗ ꯍꯥꯏꯔꯨꯔꯒꯅ ꯑꯩꯕꯨ ꯄꯥꯡꯗꯕ, ꯃꯍꯩ ꯍꯩꯇꯕ ꯑꯃꯥꯏꯕ ꯑꯃꯒꯨꯝ ꯃꯍꯥꯛꯅ ꯑꯩꯕꯨ ꯍꯟꯊꯅ ꯈꯟꯈꯤꯒꯗ꯭ꯔꯥ? ꯑꯣꯟꯊꯣꯛꯅ ꯃꯊꯥ ꯁꯥꯒꯗꯧꯔꯤꯗ꯫" ꯑꯁꯨꯝꯅ ꯋꯥꯈꯜ ꯈꯟꯅ ꯈꯟꯅ ꯊꯕꯛ ꯑꯗꯣ ꯁꯨꯈꯤ꯫ ꯁꯣꯝꯗꯅ ꯀꯝꯗꯧꯔꯤ, ꯋꯥꯀꯨ ꯖꯥꯝꯕꯁꯨ ꯏꯃꯨꯡꯂꯣꯝꯗ ꯆꯪꯉꯛꯂꯤ꯫ ꯃꯇꯝ ꯑꯗꯨꯗ ꯃꯍꯥꯛꯀꯤ ꯅꯨꯄꯤꯗꯣ ꯆꯥꯛꯈꯨꯝꯗ ꯆꯥꯛ ꯊꯣꯡꯗꯨꯅ ꯂꯩꯔꯝꯃꯤ꯫ ꯃꯁꯤꯗꯒꯤꯗꯤ ꯋꯥꯀꯨ ꯖꯥꯝꯕꯗꯣ ꯆꯥꯛꯁꯪ ꯑꯗꯨꯗ ꯆꯪꯁꯤꯜꯂꯛꯇꯨꯅ ꯐꯥꯟ ꯑꯗꯨꯗ ꯐꯝꯃꯤ꯫ ꯑꯗꯨꯒ ꯁꯣꯔ ꯁꯥꯡꯅ ꯍꯣꯟꯗꯣꯛꯇꯨꯅ, "ꯀꯔꯤ ꯏꯟꯖꯥꯡ ꯊꯣꯡꯉꯕ?" "ꯍꯣ, ꯉꯥ ꯃꯆꯥ ꯑꯃ ꯊꯣꯡꯉꯤ꯫" "ꯑꯦ, ꯅꯪꯗꯤ ꯀꯗꯥꯏꯗꯒꯤ ꯉꯥꯅꯣꯅꯦ?" "ꯉꯁꯥꯏ ꯌꯣꯟꯕ ꯂꯥꯛꯑꯝꯕ ꯑꯗꯨꯒꯤꯅꯤꯗ꯫" "ꯑꯣ, ꯐꯩ, ꯐꯩ, ꯐꯩ꯫ ꯉꯥꯏꯈꯣꯅꯦꯍꯦ, ꯑꯩ ꯅꯉꯣꯟꯗ ꯋꯥ ꯑꯝꯇꯕꯨ ꯍꯥꯏꯒꯦꯅꯦ꯫" "ꯀꯔꯤ ꯋꯥꯅꯣ?" "ꯅꯪꯕꯨ ꯃꯩꯔꯥꯟꯕꯤ ꯈꯨꯡꯒꯪ ꯍꯥꯏꯔꯤꯕꯁꯤꯕꯨ ꯅꯪꯕꯨ ꯈꯪꯕ꯭ꯔꯣ?" "ꯑꯧ, ꯈꯪꯉꯤ꯫ ꯀꯩꯗꯧꯔꯒꯦ?" "ꯍꯥ, ꯈꯪꯉꯤ ꯍꯥꯏꯕ? ꯅꯪꯗꯤ ꯀꯝꯗꯧꯅ ꯈꯪꯉꯤꯕ? ꯑꯩꯈꯣꯏ ꯐꯥꯎꯕ ꯈꯪꯗꯦ꯫" "ꯑꯁ, ꯃꯩꯔꯥꯟꯕꯤ ꯈꯨꯡꯒꯪ ꯍꯥꯏꯁꯤꯕꯨ ꯈꯪꯗꯦ ꯀꯥꯏꯅ꯫ ꯉꯍꯥꯟꯋꯥꯏ ꯃꯈꯣꯏ ꯄꯥꯕꯨꯡꯅꯅꯦ, ꯀꯔꯤꯅꯣ ꯍꯤꯗꯥꯛ ꯃꯅꯥ ꯑꯃ ꯄꯨꯔꯒ ꯂꯥꯛꯏ ꯍꯥꯏꯗꯅ ꯍꯥꯏꯈꯤꯕꯗꯨ?" "ꯏꯁꯤꯡ ꯃꯔꯤ ꯅꯨꯡꯉꯥꯏꯇꯕꯒꯤ ꯍꯤꯗꯥꯛ ꯄꯨꯔꯛꯈꯤꯕꯗꯨꯔꯅꯦ?" "ꯑꯣ, ꯍꯣꯏ, ꯍꯣꯏ, ꯍꯣꯏ꯫ ꯑꯗꯨꯗ ꯃꯈꯣꯏ ꯄꯥꯕꯨꯡꯅ ꯍꯥꯏꯈ꯭ꯔꯤꯗꯨꯗꯤ, ꯃꯩꯔꯥꯟꯕꯤ ꯈꯨꯡꯒꯪꯗꯒꯤ ꯅꯤꯄꯥ ꯑꯃꯅ ꯌꯣꯜꯂꯝꯕꯅꯤ ꯍꯥꯏꯗꯅ꯫" "ꯆꯨꯝꯃꯦ, ꯆꯨꯝꯃꯦ꯫ ꯑꯩ ꯅꯤꯡꯁꯤꯡꯉꯛꯑꯦ꯫" "ꯑꯣ, ꯑꯗꯨꯗꯤ ꯉꯥꯏꯈꯣ, ꯅꯪꯕꯨ ꯃꯗꯨꯒꯤ ꯂꯝꯕꯤ ꯈꯪꯕ꯭ꯔꯣ?" "ꯂꯝꯕꯤꯗꯤ ꯈꯪꯗꯦꯗ, ꯆꯨꯝꯅ ꯃꯃꯤꯡꯗꯨ ꯇꯥꯕꯒꯤ ꯋꯥꯅꯤ꯫" "ꯉꯥꯏꯈꯣ, ꯂꯝꯕꯤꯗꯨ ꯀꯅꯥꯗ ꯍꯪꯂꯕꯗꯤ ꯈꯪꯒꯅꯤ?" "ꯀꯔꯤꯒꯤꯅꯣ ꯑꯗꯨ ꯍꯪꯂꯤꯕꯗꯨꯕꯣ? ꯂꯥꯏ ꯈꯣꯏꯔꯝꯕ ꯆꯠꯀꯗꯕ ꯂꯩꯕ꯭ꯔꯣ?" "ꯍꯣꯏꯅꯦꯍꯦ꯫ ꯂꯩꯕꯥꯛ ꯑꯗꯨꯗ, ꯍꯥꯏꯕꯗꯤ ꯈꯨꯡꯒꯪ ꯑꯗꯨꯗ ꯂꯥꯏꯅꯥ ꯂꯥꯏꯆꯠ ꯑꯃ ꯂꯥꯛꯂꯦ ꯍꯥꯏꯌꯦ꯫ ꯃꯗꯨꯒꯤ ꯂꯥꯏ ꯇꯥꯏꯅꯕ ꯆꯠꯀꯦ ꯇꯧꯕꯅꯤꯗ꯫ ꯂꯝꯕꯤꯗꯨ ꯈꯪꯗ꯭ꯔꯕ꯫" "ꯍꯩꯃꯥ, ꯂꯥꯏꯅꯥ ꯂꯥꯏꯆꯠ ꯆꯠꯂꯦꯗꯅ ꯄꯥꯎ ꯄꯤꯔꯛꯂꯤꯕ ꯃꯤꯗꯨꯗ ꯀꯣꯛ ꯍꯪꯂꯒ ꯂꯣꯏꯔꯦ, ꯀꯩꯗꯧꯔꯒꯦ ꯑꯗꯨꯕꯣ?" "ꯍꯣꯏ, ꯍꯣꯏ, ꯍꯣꯏ, ꯑꯗꯨꯃ ꯇꯧꯔꯒꯦ꯫ "ꯐꯔꯦ, ꯑꯩ ꯏꯔꯨꯖ ꯃꯥꯏꯊꯖꯔꯨꯒꯦ꯫ ꯏꯁꯥꯁꯤ ꯍꯨꯃꯥꯡ ꯁꯧꯏ ꯀꯣ꯫ ꯑꯩꯅ ꯍꯜꯂꯛꯄꯗ ꯆꯥꯛ ꯂꯣꯏꯔꯝꯃꯣ꯫" ꯑꯁꯨꯝꯅ ꯍꯥꯏꯔꯝꯂꯒ ꯋꯥꯀꯨꯖꯥꯝꯕ ꯏꯔꯨꯖꯕ ꯆꯠꯈꯤ꯫ ꯃꯍꯥꯛꯅ ꯑꯗꯨꯝꯅ ꯏꯔꯨꯖꯕ ꯂꯥꯛꯄ ꯑꯗꯨꯗ ꯄꯨꯈ꯭ꯔꯤ ꯑꯗꯨꯗ ꯃꯈꯣꯏ ꯅꯨꯄꯥ ꯃꯆꯥ ꯈꯔꯁꯨ ꯏꯔꯣꯏꯗꯨꯅ ꯁꯥꯟꯅꯔꯝꯃꯤ꯫ ꯃꯇꯝ ꯑꯗꯨꯗ ꯋꯥꯀꯨꯖꯥꯝꯕꯅ, "ꯑꯩꯕꯨ ꯑꯉꯥꯡꯁꯤꯡ ꯑꯁꯤꯗ ꯀꯔꯤꯒꯨꯝꯕ ꯈꯔ ꯆꯥꯡꯌꯦꯡ ꯇꯧꯗꯨꯅ ꯂꯛꯅꯁꯤꯔꯅꯦ? ꯍꯣꯏꯗ ꯍꯦ, ꯆꯥꯡꯌꯦꯡ ꯇꯧꯕ ꯑꯣꯏꯅ ꯑꯉꯥꯡꯁꯤꯡꯁꯤ ꯂꯛꯅꯒꯦ꯫" ꯑꯁꯨꯝꯅ ꯈꯜꯂꯒ ꯋꯥꯀꯨꯖꯥꯝꯕꯅ ꯃꯆꯤꯟꯗ ꯃꯨꯔꯨꯝ ꯃꯨꯔꯨꯝ ꯂꯩꯋꯥ ꯈꯔ ꯁꯣꯜꯂꯤ꯫ ꯑꯉꯥꯡꯁꯤꯡ ꯑꯗꯨꯗꯤ ꯎꯍꯟꯗꯦ꯫ ꯋꯥꯀꯨꯖꯥꯝꯕ ꯑꯗꯥꯏꯗ ꯂꯩꯔꯤꯕ ꯄꯣꯠ ꯆꯩ ꯑꯃꯗꯤ ꯍꯧꯔꯤꯕ ꯎ ꯋꯥꯁꯤꯡ ꯑꯗꯨꯗ ꯃꯅꯥ ꯋꯥꯅꯥ ꯁꯦꯡꯗꯣꯛꯄ ꯁꯥꯗꯨꯅ ꯃꯆꯤꯟꯗꯣ ꯃꯨꯔꯨꯝ ꯃꯨꯔꯨꯝ ꯁꯣꯜꯂꯤ꯫ ꯑꯁꯨꯝꯅ ꯃꯍꯥꯛꯅ ꯁꯣꯜꯂꯒ ꯄꯨꯈ꯭ꯔꯤꯔꯣꯝꯗ ꯃꯃꯤꯠ ꯑꯗꯣ ꯌꯦꯡꯂꯛꯏ꯫ ꯑꯗꯨꯝꯅ ꯇꯧꯕꯗꯨꯗ ꯑꯉꯥꯡꯁꯤꯡ ꯑꯗꯣ ꯏꯁꯤꯡ ꯃꯅꯨꯡ ꯑꯗꯨꯗ ꯀꯅꯥꯒꯨꯝꯕ ꯑꯃꯅ ꯃꯈꯣꯡꯗ ꯄꯥꯏꯔꯒ ꯆꯤꯡꯊꯔꯦ ꯍꯥꯏꯗꯨꯅ ꯌꯥ ꯌꯥ ꯂꯥꯡꯅꯔꯛꯏ꯫ ꯑꯗꯨꯝꯅ ꯇꯧꯔꯛꯄꯗꯨꯗ ꯑꯉꯥꯡꯁꯤꯡ ꯑꯗꯣ ꯄꯥꯈꯠꯅꯗꯨꯅ ꯄꯨꯈ꯭ꯔꯤ ꯑꯗꯨꯗꯒꯤ ꯕꯨꯔꯨꯡ ꯕꯨꯔꯨꯡ ꯀꯥꯈꯠꯅꯗꯨꯅ ꯇꯣꯔꯕꯥꯟ ꯃꯊꯛ ꯑꯗꯨꯗ ꯂꯦꯞꯇꯨꯅ ꯂꯩ꯫ ꯃꯇꯝ ꯑꯗꯨꯗ ꯏꯁꯤꯡ ꯑꯗꯨꯒꯤ ꯃꯅꯨꯡꯗ ꯀꯅꯥꯒꯨꯝꯕ ꯑꯃ ꯏꯔꯣꯏꯗꯨꯅ ꯂꯩꯅꯥꯡ ꯁꯥꯅ ꯅꯩꯈꯥꯏꯔꯤꯕꯗꯣ ꯑꯉꯥꯡꯁꯤꯡ ꯑꯗꯨꯅ ꯎꯔꯛꯏ꯫ ꯃꯗꯨ ꯎꯕꯗꯒꯤꯗꯤ ꯑꯃꯥꯏꯕ ꯋꯥꯀꯨꯖꯥꯝꯕꯒꯤ ꯃꯅꯥꯛꯇ ꯆꯦꯟꯁꯤꯜꯂꯛꯇꯨꯅ, "ꯄꯥꯕꯨꯡ, ꯄꯥꯕꯨꯡ, ꯑꯁꯤꯗ ꯀꯩꯅꯣꯝꯃ ꯂꯩꯔꯦ" ꯍꯥꯏꯗꯨꯅ ꯍꯥꯏꯔꯔꯤ꯫ ꯃꯁꯤꯗꯒꯤꯗꯤ ꯋꯥꯀꯨꯖꯥꯝꯕꯅ, "ꯑꯥꯍꯥ, ꯀꯩꯗꯧꯕ, ꯀꯩꯗꯧꯔꯕ, ꯀꯔꯤ ꯂꯩꯔꯕ?" ꯑꯁꯨꯝꯅ ꯃꯍꯥꯛ ꯈꯪꯗꯕ ꯁꯥꯗꯨꯅ ꯄꯨꯈ꯭ꯔꯤꯔꯣꯝꯗ ꯄ꯭ꯔꯞ ꯄ꯭ꯔꯞ ꯂꯥꯛꯏ꯫ ꯃꯇꯝ ꯑꯗꯨꯗ ꯄꯨꯈ꯭ꯔꯤꯒꯤ ꯃꯅꯨꯡ ꯑꯗꯨꯗ ꯇꯧꯔꯤꯕꯗꯣ ꯃꯍꯥꯛꯁꯨ ꯎꯔꯤ꯫ ꯃꯗꯨ ꯎꯕꯗ ꯃꯍꯥꯛꯅ ꯈꯜꯂꯤ, "ꯌꯥꯗꯤ ꯌꯥꯕꯖꯥꯠꯅꯤ ꯃꯁꯦ꯫ ꯍꯥꯏ, ꯃꯁꯤ ꯀꯩꯗꯧ ꯍꯥꯏꯔꯤꯕꯅꯣꯅꯦ?" "ꯄꯥꯕꯨꯡ, ꯃꯁꯤ ꯑꯝꯇ ꯐꯍꯟꯕꯤꯔꯣ ꯄꯥꯕꯨꯡ꯫" ꯑꯗꯨꯝꯅ ꯑꯉꯥꯡꯁꯤꯡ ꯑꯗꯨꯅ ꯄꯥꯕꯨꯡ ꯀꯧꯕꯋꯣ, ꯀꯀꯥꯕꯨ ꯀꯧꯕꯋꯣ, ꯈꯨꯔꯥꯕꯨ ꯀꯧꯕꯋꯣ, ꯃꯥꯅ ꯃꯥꯅ ꯊꯣꯛꯄ ꯑꯅꯤꯡꯕꯗꯣ ꯂꯥꯎꯅꯔꯤ꯫ ꯃꯁꯤꯗꯒꯤꯗꯤ ꯋꯥꯀꯨꯖꯥꯝꯕꯅ, "ꯍꯥꯏ, ꯉꯥꯏꯈꯣ, ꯉꯥꯏꯈꯣ, ꯅꯣꯏ ꯂꯥꯡꯒꯅꯨꯀꯣ, ꯑꯩ ꯂꯥꯏ ꯈꯣꯏꯔꯝꯒꯦ꯫" ꯑꯁꯨꯝꯅ ꯍꯥꯏꯔꯒ ꯃꯍꯥꯛꯅ ꯃꯨꯔꯨꯝ ꯃꯨꯔꯨꯝ ꯂꯩꯋꯥ ꯈꯔ ꯁꯣꯜꯂꯒ ꯄꯨꯈ꯭ꯔꯤꯒꯤ ꯏꯁꯤꯡ ꯑꯗꯨꯗ ꯈꯨꯖꯣꯛ ꯈꯨꯖꯣꯛ ꯑꯍꯨꯝꯂꯛ ꯀꯠꯂꯤ꯫ ꯃꯁꯤꯗꯒꯤꯗꯤ ꯇꯧꯔꯝꯕꯁꯤꯡ ꯑꯗꯣ ꯂꯣꯏꯅ ꯐꯈ꯭ꯔꯦ꯫ ꯑꯉꯥꯡꯁꯤꯡ ꯑꯗꯨꯅ ꯃꯊꯪ ꯃꯊꯪ ꯍꯥꯏꯅꯩ, "ꯏꯁ, ꯑꯩꯈꯣꯏꯒꯤ ꯏꯄꯨ ꯋꯥꯀꯨꯖꯥꯝꯕꯁꯤ ꯍꯩꯗꯤ ꯍꯩꯕꯖꯥꯠꯅꯤꯍꯦ, ꯍꯩꯗꯤ ꯍꯩꯕꯖꯥꯠꯅꯤꯍꯦ" ꯍꯥꯏꯗꯨꯅ ꯃꯈꯣꯏ ꯉꯔꯪ ꯉꯔꯪ ꯋꯥꯔꯤ ꯁꯥꯟꯅꯔꯤ꯫ ꯃꯁꯤꯗꯒꯤꯗꯤ ꯋꯥꯀꯨꯖꯥꯝꯕꯅ, "ꯍꯥꯏ, ꯍꯥꯏ, ꯍꯥꯏ, ꯅꯈꯣꯏ ꯂꯥꯡꯒꯅꯨ, ꯏꯁꯤꯡꯁꯤ ꯌꯥꯝ ꯂꯩꯃꯟꯈ꯭ꯔꯦ, ꯑꯩ ꯂꯨꯍꯟꯒꯦꯀꯣ꯫" ꯑꯁꯨꯝꯅ ꯍꯥꯏꯔꯒ ꯃꯍꯥꯛꯅ ꯇꯣꯔꯕꯥꯟꯗꯒꯤ ꯂꯩꯇꯨꯝ ꯑꯃ ꯈꯨꯜꯂꯒ ꯃꯍꯥꯛꯅ ꯂꯩꯋꯥ ꯁꯣꯟꯗꯨꯅ ꯄꯨꯈ꯭ꯔꯤ ꯑꯗꯨꯗ ꯂꯪꯊꯩ꯫ ꯃꯤꯀꯨꯞ ꯈꯔꯒꯤ ꯃꯅꯨꯡꯗ ꯄꯨꯈ꯭ꯔꯤꯒꯤ ꯏꯁꯤꯡ ꯑꯗꯣ ꯑꯔꯨꯕ ꯏꯁꯤꯡꯒꯨꯝꯅ ꯂꯨꯊꯈ꯭ꯔꯦ꯫ ꯃꯗꯨ ꯎꯕꯗ ꯑꯉꯥꯡꯁꯤꯡ ꯑꯗꯨꯗꯤ ꯍꯦꯟꯅ ꯉꯛꯄ ꯑꯃꯗꯤ ꯍꯔꯥꯎꯕꯅ ꯂꯣꯏꯈ꯭ꯔꯦ꯫ ꯃꯁꯤꯗꯒꯤꯗꯤ ꯃꯈꯣꯏ ꯏꯔꯨꯖꯕ ꯂꯣꯏꯁꯤꯜꯂꯒ ꯃꯌꯨꯝꯂꯣꯝꯗ ꯑꯃꯥꯏꯕ ꯋꯥꯀꯨꯖꯥꯝꯕꯕꯨ ꯊꯥꯒꯠꯇꯨꯅ ꯃꯉꯣꯟꯗꯒꯤ ꯍꯦꯟꯅ ꯍꯩꯕ ꯂꯩꯇꯦ, ꯃꯍꯥꯛ ꯃꯦꯖꯤꯛꯁꯨ ꯌꯥꯝꯅ ꯍꯩ ꯍꯥꯏꯗꯨꯅ ꯃꯈꯣꯏ ꯋꯥꯔꯤ ꯋꯥꯇꯥꯏ ꯁꯥꯟꯅꯗꯨꯅ ꯆꯠꯅꯈꯤ꯫ ꯈꯔ ꯑꯃꯅ "ꯑꯩꯗꯤ ꯍꯌꯦꯡ ꯆꯥꯎꯔꯒ ꯃꯉꯣꯟꯗ ꯑꯃꯥꯏꯕ ꯇꯝꯗꯣꯔꯤꯕꯅꯤ" ꯍꯥꯏꯕꯁꯨ ꯌꯥꯎꯏ꯫ ꯑꯗꯨꯒ ꯈꯔ ꯑꯃꯅ "ꯅꯪꯅ ꯆꯥꯎꯔꯛꯄꯗꯗꯤ ꯑꯃꯥꯏꯕ ꯋꯥꯀꯨꯖꯥꯝꯕꯗꯤ ꯍꯅꯨꯔꯒ ꯁꯤꯈ꯭ꯔꯅꯤ" ꯍꯥꯏꯗꯨꯅ ꯃꯈꯣꯏ ꯋꯥꯔꯤ ꯋꯥꯇꯥꯏ ꯁꯥꯟꯅꯗꯨꯅ ꯆꯠꯈꯤ꯫ ꯑꯉꯥꯡꯁꯤꯡ ꯑꯗꯨꯅ ꯁꯥꯟꯅꯔꯤꯕ ꯋꯥꯔꯤ ꯑꯗꯣ ꯉꯥꯏꯍꯥꯛ ꯇꯥꯔꯒ ꯋꯥꯀꯨꯖꯥꯝꯕꯗꯣ ꯃꯣꯃꯣꯟ ꯅꯣꯛꯏ꯫ ꯃꯗꯨꯒꯤ ꯃꯇꯨꯡ ꯃꯍꯥꯛꯁꯨ ꯏꯔꯨꯖꯕ ꯂꯣꯏꯔꯗꯨꯅ ꯌꯨꯝꯂꯣꯝꯗ ꯀꯥꯔꯛꯈꯤ꯫ ꯋꯥꯔꯤ ꯑꯁꯤꯒꯤ ꯑꯅꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯑꯔꯥꯟ ꯑꯍꯣꯏ ꯌꯥꯎꯔꯕꯁꯨ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫